ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯏꯟꯗꯤꯌꯟ ꯀꯟꯁꯇꯤꯇ꯭ꯌꯨꯁꯟꯅ ꯄꯤꯔꯤꯕ ꯑꯥꯔꯇꯤꯀꯜ 3 ꯑꯃꯁꯨꯡ 4ꯗ ꯑꯅꯧꯕ ꯄ꯭ꯔꯣꯚꯤꯖꯟ ꯍꯥꯞꯇꯨꯅ ꯃꯅꯤꯄꯨꯔ ꯀꯥꯟꯁꯤ ꯁꯦꯝꯖꯩ꯫ ꯅꯣꯔꯠ ꯏꯁ ꯁ꯭ꯇꯦꯠꯀꯤ ꯃꯅꯨꯡꯗ ꯈ꯭ꯋꯥꯏꯗꯒꯤ ꯂꯤꯔꯕ ꯔꯤꯖꯅꯦꯜ ꯄꯣꯂꯤꯇꯤꯀꯦꯜ ꯄꯥꯔꯇꯤꯁꯤꯡꯒꯤ ꯃꯅꯨꯡꯗ ꯑꯃ ꯑꯣꯏꯔꯤꯕ ꯃꯅꯤꯄꯨꯔ ꯄꯤꯄꯜꯁ ꯄꯥꯔꯇꯤ, MPP ꯂꯤꯡꯈꯠꯈꯤꯕꯒꯤ 55ꯁꯨꯕ ꯃꯄꯣꯛ ꯀꯨꯝꯑꯣꯟ ꯉꯁꯤ ꯄꯣꯂꯣ ꯒ꯭ꯔꯥꯎꯟ ꯃꯅꯤꯡꯗ ꯂꯩꯕ MPPꯒꯤ ꯑꯣꯐꯤꯁꯇ ꯄꯥꯡꯊꯣꯛꯈ꯭ꯔꯦ꯫ ꯄꯥꯔꯇꯤ ꯑꯁꯤꯒꯤ ꯄ꯭ꯔꯦꯁꯤꯗꯦꯟꯠꯁꯨ ꯑꯣꯏꯔꯤꯕ ꯆꯦꯉꯥꯈꯝ ꯁꯦꯝꯖꯥꯏꯅ ꯂꯨꯆꯤꯡꯗꯨꯅ ꯄꯥꯔꯇꯤ ꯑꯁꯤꯒꯤ ꯐꯤꯔꯥꯜ ꯆꯤꯡꯈꯠꯄꯒ ꯂꯣꯏꯅꯅ ꯄꯥꯔꯇꯤ ꯑꯁꯤꯕꯨ ꯍꯤꯡꯒꯠꯅꯅꯕ ꯍꯣꯠꯅꯕꯗ ꯑꯆꯧꯕ ꯊꯧꯗꯥꯡ ꯂꯧꯔꯝꯕ ꯑꯍꯜ ꯂꯃꯟꯁꯤꯡꯗ ꯈꯨꯗꯣꯜ ꯄꯤꯗꯨꯅ ꯏꯀꯥꯏ ꯈꯨꯝꯅꯕ ꯎꯠꯈꯤ꯫ ꯊꯧꯔꯝ ꯑꯗꯨꯒ ꯃꯔꯤ ꯂꯩꯅꯅ ꯄꯥꯔꯇꯤ ꯑꯁꯤꯒꯤ ꯄ꯭ꯔꯦꯁꯤꯗꯦꯟꯠ ꯆꯦꯉꯥꯈꯝ ꯁꯦꯝꯖꯥꯏꯅ ꯍꯥꯏ, ꯔꯤꯖꯅꯦꯜ ꯄꯣꯂꯤꯇꯤꯀꯦꯜ ꯄꯥꯔꯇꯤ ꯑꯃ ꯑꯣꯏꯅ ꯑꯩꯈꯣꯏꯒꯤ ꯃꯥꯡꯗ ꯇꯧꯒꯗꯕ ꯏꯊꯧꯗꯥꯡ ꯀꯌꯥ ꯂꯩꯔꯤ꯫ ꯃꯔꯨꯑꯣꯏꯅ ꯁ꯭ꯇꯦꯠ ꯑꯁꯤꯒꯤ ꯉꯝꯈꯩꯗ ꯆꯌꯦꯠꯅꯔꯤꯕ, ꯈꯨꯟꯗꯥꯃꯤꯟꯅꯔꯤꯕ ꯐꯨꯔꯨꯞꯁꯤꯡꯒꯤ ꯃꯔꯛꯇ ꯃꯈꯣꯏꯒꯤ ꯑꯣꯏꯕ ꯇꯣꯉꯥꯟꯕ ꯍꯣꯝꯂꯦꯟ ꯑꯃ ꯇꯥꯟꯅꯅꯕ ꯍꯣꯠꯅꯔꯛꯂꯤꯕ ꯀꯌꯥ ꯑꯁꯤ ꯂꯝꯗꯝ ꯑꯁꯤꯒꯤ ꯃꯤꯌꯥꯝꯅ ꯊꯦꯡꯅꯕ ꯃꯊꯧ ꯇꯥꯏ꯫ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ ꯅꯝꯕꯔ 3 ꯑꯃꯁꯨꯡ 4ꯗ ꯄꯤꯔꯤꯕ ꯑꯥꯔꯇꯤꯀꯜꯁꯤꯡ ꯑꯁꯤꯗ ꯂꯝꯗꯝ ꯑꯁꯤꯒꯤ ꯉꯝꯈꯩ ꯑꯃꯗꯤ ꯑꯄꯨꯟꯕꯒꯤ ꯁꯛꯇꯝ ꯉꯥꯛꯅꯅꯕ ꯑꯈꯟꯅꯕ ꯄ꯭ꯔꯣꯚꯤꯖꯟ ꯑꯃ ꯍꯥꯞꯆꯤꯟꯅꯅꯕ ꯄꯥꯜꯂꯤꯕ ꯂꯩꯉꯥꯛ ꯑꯃꯗꯤ ꯃꯤꯌꯥꯝꯅ ꯍꯣꯠꯅꯕ ꯃꯇꯝ ꯑꯣꯏꯔꯦ꯫ ꯃꯅꯤꯄꯨꯔꯒꯤ ꯕꯥꯎꯟꯗꯔꯤ ꯀꯥꯏꯍꯟꯕ ꯅꯠꯇ꯭ꯔꯒꯅ ꯀꯥꯏꯍꯟꯗꯕ ꯍꯥꯏꯕꯁꯤ ꯁ꯭ꯇꯦꯠ ꯑꯁꯤꯒꯤ ꯂꯩꯉꯥꯛꯅ ꯉꯝꯂꯣꯏ꯫ ꯃꯁꯤ ꯁꯦꯟꯇꯔꯒꯤ ꯑꯉꯝ ꯑꯊꯧꯁꯤꯡꯅ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜꯁꯤꯡꯗ ꯑꯅꯧꯕ ꯄ꯭ꯔꯣꯚꯤꯖꯟ ꯍꯥꯞꯄꯒ ꯂꯣꯏꯅꯅ ꯁꯦꯟꯇꯔꯅ ꯑꯩꯈꯣꯏꯒꯤ ꯁꯛꯇꯝ ꯀꯟꯕꯗ ꯆꯩꯉꯥꯛ ꯄꯤꯕ ꯃꯊꯧ ꯇꯥꯔꯤ꯫ ꯂꯥꯏꯕꯛ ꯊꯤꯕꯗꯤ ꯃꯅꯤꯄꯨꯔ ꯄꯤꯄꯜꯁ ꯄꯥꯔꯇꯤ ꯑꯁꯤ ꯑꯔꯤꯕ ꯄꯥꯔꯇꯤ ꯑꯣꯏꯔꯕꯁꯨ ꯃꯃꯥꯡꯗ ꯊꯧ ꯄꯨꯔꯝꯕꯁꯤꯡꯅ ꯃꯁꯥꯒꯤ ꯑꯣꯏꯖꯕ ꯇꯥꯟꯅꯅꯕ ꯍꯣꯠꯅꯕꯗ ꯄꯥꯔꯇꯤ ꯑꯁꯤꯕꯨ ꯃꯆꯦꯠ ꯇꯥꯅ ꯊꯨꯒꯥꯏꯔꯝꯕꯇ ꯅꯠꯇꯅ ꯉꯁꯤꯁꯨ ꯑꯔꯥꯟꯕ ꯄ꯭ꯔꯣꯄꯦꯒꯟꯗꯥ ꯀꯌꯥ ꯁꯟꯗꯣꯛꯂꯤ꯫ ꯄꯥꯔꯇꯤ ꯑꯁꯤ ꯃꯄꯥꯡꯒꯜ ꯀꯜꯂꯕ ꯑꯃꯗꯤ ꯑꯩꯈꯣꯏ ꯃꯁꯦꯜ ꯑꯃꯠꯇ ꯑꯣꯏꯅ ꯄꯨꯟꯁꯤꯟꯅꯔꯕ ꯃꯇꯝꯗ ꯁ꯭ꯇꯦꯠ ꯑꯁꯤꯗ ꯊꯣꯛꯂꯤꯕ ꯏꯁꯨꯁꯤꯡ ꯊꯦꯡꯅꯕ ꯉꯝꯒꯅꯤ꯫ ꯊꯧꯔꯝ ꯑꯗꯨ ꯄꯥꯡꯊꯣꯛꯄꯒꯤ ꯅꯨꯡꯒꯤ ꯑꯣꯏꯕ ꯋꯥꯔꯣꯜ ꯄꯤꯔꯗꯨꯅ ꯄꯥꯔꯇꯤ ꯑꯁꯤꯒꯤ ꯁꯦꯀ꯭ꯔꯦꯇꯔꯤ ꯑꯦꯗꯃꯤꯅꯤꯁꯇ꯭ꯔꯦꯁꯟ ꯁꯣꯏꯐꯝ ꯃꯆꯪꯅ ꯍꯥꯏ, ꯅꯦꯁꯅꯦꯜ ꯄꯣꯂꯤꯇꯤꯀꯦꯜ ꯄꯥꯔꯇꯤꯁꯤꯡ ꯑꯁꯤꯗꯤ ꯁ꯭ꯇꯦꯠ ꯑꯁꯤꯒꯤ ꯊꯕꯛ ꯊꯧꯔꯝ ꯑꯃꯠꯇ ꯅꯤꯡꯇꯝꯅ ꯇꯧꯕ ꯉꯝꯗꯕ ꯄꯥꯔꯇꯤꯅꯤ꯫ ꯃꯈꯣꯏꯗꯤ ꯊꯕꯛ ꯑꯃ ꯇꯧꯔꯝꯗꯥꯏꯗ ꯁꯦꯟꯇꯔꯒꯤ ꯌꯥꯀꯥ ꯉꯥꯏꯗꯨꯅ ꯂꯩꯕ ꯀꯥꯡꯕꯨꯅꯤ꯫ ꯃꯅꯤꯄꯨꯔꯒꯨꯝꯕ ꯇꯣꯉꯥꯟ ꯇꯣꯉꯥꯟꯕ ꯐꯨꯔꯨꯞꯁꯤꯡꯅ ꯈꯨꯟꯗꯥꯕ ꯂꯝꯗꯝ ꯑꯁꯤꯗ ꯔꯤꯖꯅꯦꯜ ꯄꯣꯂꯤꯇꯤꯀꯦꯜ ꯄꯥꯔꯇꯤ ꯑꯃ ꯃꯄꯥꯡꯒꯜ ꯀꯜꯍꯟꯕ ꯍꯥꯏꯕꯁꯤ ꯈ꯭ꯋꯥꯏꯗꯒꯤ ꯃꯔꯨꯑꯣꯏꯕ ꯏꯁꯨꯅꯤ꯫ ꯃꯔꯨꯑꯣꯏꯅ ꯔꯤꯖꯅꯦꯜ ꯄꯥꯔꯇꯤ ꯑꯃ ꯃꯄꯥꯡꯒꯜ ꯀꯜꯂꯕꯗꯤ ꯂꯝꯗꯝ ꯑꯁꯤꯒꯤ ꯁꯣꯁꯤꯌꯣ ꯄꯣꯂꯤꯇꯤꯀꯦꯜ, ꯀꯜꯆꯔꯦꯜ, ꯏꯀꯣꯅꯣꯃꯤ ꯑꯃꯗꯤ ꯉꯝꯈꯩꯒꯤ ꯑꯣꯏꯕ ꯏꯁꯨꯁꯤꯡꯗ ꯆꯥꯎꯈꯠꯍꯟꯕ ꯉꯝꯒꯅꯤ꯫ ꯂꯝꯗꯝ ꯑꯁꯤꯒꯤ ꯂꯩꯕꯥꯛ ꯂꯩꯍꯥꯎꯒ ꯆꯥꯟꯅꯅ ꯃꯤꯌꯥꯝꯒꯤ ꯏꯍꯨꯜ ꯈꯪꯕ ꯂꯩꯉꯥꯛ ꯑꯃ ꯂꯩꯍꯟꯕ ꯃꯊꯧ ꯇꯥꯔꯤ꯫ ꯌꯦꯜꯍꯧꯃꯤꯁꯤꯡꯕꯨ ꯉꯥꯛ ꯁꯦꯟꯕ ꯉꯝꯒꯗꯕ ꯂꯝꯗꯝ ꯑꯁꯤꯒꯤ ꯍ꯭ꯌꯨꯃꯦꯟ ꯔꯤꯁꯣꯔꯁ ꯑꯃꯗꯤ ꯅꯦꯁꯅꯦꯜ ꯔꯤꯁꯣꯔꯁꯁꯤꯡ ꯃꯔꯝ ꯆꯥꯅ ꯁꯤꯖꯤꯟꯅꯕ ꯍꯥꯏꯕꯁꯤ ꯔꯤꯖꯅꯦꯜ ꯄꯥꯔꯇꯤꯁꯤꯡꯒꯤ ꯃꯊꯧꯅꯤ꯫ One party, one language, one religionꯒꯤ ꯔꯨꯞꯔꯥꯛꯅ ꯃꯍꯧꯁꯥꯒꯨꯝ ꯏꯁꯩ ꯅꯣꯡꯃꯥꯏꯒꯤ ꯊꯕꯛ ꯍꯧꯔꯒꯅꯤ, ꯅꯕꯆꯟꯗ꯭ꯔ ꯁꯔꯃ꯫ ꯀꯨꯝꯖꯥ 1960ꯗ ꯌꯥꯏꯁ꯭ꯀꯨꯜꯗ ꯂꯤꯡꯈꯠꯈꯤꯕ ꯂꯝꯗꯝ ꯑꯁꯤꯒꯤ ꯏꯁꯩ ꯅꯣꯡꯃꯥꯏ, ꯂꯤꯂꯥ ꯗ꯭ꯔꯃꯥ, ꯃꯅꯤꯄꯨꯔꯤ ꯐꯤꯂꯝ ꯏꯁꯩꯅꯆꯤꯡꯕꯒꯤ ꯂꯝꯗ ꯑꯆꯧꯕ ꯊꯧꯗꯥꯡ ꯂꯧꯅꯕ ꯔꯨꯞꯔꯥꯛ ꯂꯤꯡꯈꯠꯈꯤꯕꯅꯤ꯫ ꯃꯇꯝ ꯈꯔ ꯃꯤꯌꯥꯝꯒꯤ ꯊꯕꯛ ꯂꯦꯞꯂꯨꯔꯕꯁꯨ ꯑꯃꯨꯛ ꯍꯟꯅ ꯂꯝ ꯑꯁꯤꯗ ꯔꯨꯞꯔꯥꯛꯅ ꯊꯕꯛ ꯍꯧꯔꯒꯅꯤ ꯍꯥꯏꯅ ꯂꯨꯞ ꯑꯁꯤꯒꯤ ꯄ꯭ꯔꯦꯁꯤꯗꯦꯟꯠ ꯁꯃꯨꯔꯥꯏ ꯂꯥꯠꯄꯝ ꯅꯕꯆꯟꯗ꯭ꯔ ꯁꯔꯃꯅ ꯐꯣꯡꯗꯣꯛꯈ꯭ꯔꯦ꯫ ꯋꯥꯐꯝ ꯑꯁꯤ ꯎꯔꯤꯄꯣꯛ ꯑꯁꯣꯝ ꯂꯩꯀꯥꯏꯗ ꯂꯩꯕ ꯁꯪꯅꯥꯏꯔꯕ ꯑꯏꯕ ꯃꯈꯣꯟ ꯃꯅꯤ ꯃꯣꯡꯁꯥꯕꯒꯤ ꯌꯨꯝꯗ ꯄꯥꯡꯊꯣꯛꯈꯤꯕ ꯄꯥꯎꯃꯤꯁꯤꯡꯒ ꯎꯅꯕ ꯑꯃꯗ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯂꯤꯁꯥꯡ ꯁꯤꯠꯅ ꯔꯨꯞꯔꯥꯛꯅ ꯃꯈꯜ ꯀꯌꯥꯒꯤ ꯏꯁꯩ ꯅꯣꯡꯃꯥꯏꯒꯤ ꯊꯧꯔꯝ ꯄꯥꯡꯊꯣꯛꯄꯗ ꯅꯠꯇꯅ ꯀꯨꯝꯖꯥ 1983ꯒꯤ ꯃ꯭ꯌꯨꯖꯤꯀꯦꯜ ꯅꯥꯏꯠ ꯆꯍꯤ ꯈꯨꯗꯤꯡꯒꯤ ꯄꯥꯡꯊꯣꯛꯇꯨꯅ ꯂꯥꯛꯈꯤ꯫ ꯍꯟꯗꯛ ꯆꯍꯤꯒꯤ ꯑꯣꯏꯅꯁꯨ ꯂꯥꯛꯂꯤꯕ ꯗꯤꯁꯦꯝꯕꯔ 31ꯗ ꯆꯍꯤꯒꯤ ꯑꯔꯤ ꯑꯅꯧ ꯁꯤꯟꯅꯕꯒꯤ ꯊꯧꯔꯝ ꯒ꯭ꯔꯦꯠ ꯇꯨ ꯅꯥꯏꯠ ꯃꯅꯤꯄꯨꯔ ꯄ꯭ꯔꯦꯁ ꯀ꯭ꯂꯕꯀꯤ ꯀꯝꯄ꯭ꯂꯦꯛꯁꯇ ꯄꯥꯡꯊꯣꯛꯇꯨꯅ ꯆꯍꯤ ꯑꯁꯤꯒꯤ ꯑꯣꯏꯅ ꯑꯍꯜ ꯂꯃꯟꯁꯤꯡꯅ ꯊꯝꯕꯤꯔꯝꯕ ꯏꯁꯩꯁꯤꯡꯗ ꯌꯨꯝꯐꯝ ꯑꯣꯏꯗꯨꯅ ꯑꯗꯨꯉꯩꯒꯤ ꯏꯁꯩ ꯍꯥꯏꯅ ꯃꯤꯡꯊꯣꯟꯕ ꯊꯧꯔꯝ ꯄꯥꯡꯊꯣꯛꯀꯅꯤ꯫ ꯅꯨꯃꯤꯗꯥꯡ ꯋꯥꯏꯔꯝ ꯄꯨꯡ 5ꯗꯒꯤ ꯄꯥꯡꯊꯣꯛꯄ ꯍꯧꯒꯗꯧꯔꯤꯕ ꯏꯁꯩ ꯅꯣꯡꯃꯥꯏꯒꯤ ꯊꯧꯔꯝ ꯒ꯭ꯔꯦꯠ ꯇꯨ ꯅꯥꯏꯠꯇ ꯂꯝꯗꯝ ꯑꯁꯤꯒꯤ ꯁꯩꯁꯛꯄꯤ ꯀꯌꯥꯅ, ꯁꯩꯁꯛꯄ ꯁꯩꯁꯛꯄꯤ ꯀꯌꯥꯅ ꯍꯧꯈ꯭ꯔꯕ ꯏꯄꯥ ꯏꯄꯨꯁꯤꯡꯅ ꯊꯝꯕꯤꯔꯝꯕ ꯀꯥꯎꯅꯈ꯭ꯔꯕ ꯏꯁꯩꯁꯤꯡ ꯃꯤꯌꯥꯝꯗ ꯇꯥꯍꯟꯒꯅꯤ꯫ ꯃꯍꯥꯛꯅ ꯃꯈꯥ ꯇꯥꯔꯗꯨꯅ ꯔꯨꯞꯔꯥꯛꯅ ꯏꯁꯩꯒꯤ ꯂꯝꯗ ꯁꯛꯅꯥꯏꯔꯕ ꯃꯤꯑꯣꯏꯁꯤꯡꯗ ꯄꯤꯕ ꯈꯨꯔꯥꯏꯖꯝ ꯐꯨꯂꯦꯟꯗ꯭ꯔ ꯑꯦꯋꯥꯔꯗ, ꯑꯌꯦꯛꯄꯝ ꯂꯛꯁꯃꯟ ꯑꯦꯋꯥꯔꯗ, ꯃꯥꯏꯕꯝ ꯍꯔꯤꯆꯔꯟ ꯑꯦꯋꯥꯔꯗꯀꯤ ꯃꯊꯛꯇ ꯑꯍꯩꯕꯝ ꯕꯨꯙꯤꯆꯟꯗ꯭ꯔ, ꯑꯍꯩꯕꯝ ꯁ꯭ꯌꯥꯝ, ꯈꯨꯟ ꯖꯣꯏꯀꯨꯃꯥꯔ ꯑꯃꯗꯤ ꯗꯕ꯭ꯂꯤꯎ ꯁ꯭ꯌꯥꯝꯁꯟꯒꯤ ꯃꯤꯡꯗꯁꯨ ꯑꯦꯋꯥꯔꯗ ꯂꯥꯟꯊꯣꯛꯇꯨꯅ ꯂꯝꯗꯝ ꯑꯁꯤꯗ ꯑꯐꯕ ꯏꯁꯩꯒꯤ ꯂꯤꯛꯂꯝ ꯑꯃ ꯁꯥꯒꯠꯅꯅꯕ ꯍꯣꯠꯅꯔꯒꯅꯤ꯫ ꯃꯁꯤꯒꯤ ꯃꯊꯛꯇ ꯇꯝꯄꯥꯛ ꯈꯛꯇꯗ ꯄꯥꯡꯊꯣꯛꯂꯝꯕ ꯏꯁꯩꯒꯤ ꯊꯧꯔꯝꯁꯤꯡ ꯆꯤꯡ ꯑꯃꯗꯤ ꯌꯨꯝꯊꯪꯅꯔꯤꯕ ꯁ꯭ꯇꯦꯠꯁꯤꯡꯗ ꯄꯥꯡꯊꯣꯛꯇꯨꯅ ꯑꯩꯈꯣꯏ ꯃꯁꯦꯜꯒꯤ ꯃꯔꯛꯇ ꯀꯜꯆꯔꯦꯜ ꯍꯥꯔꯃꯣꯅꯤ ꯁꯥꯒꯠꯅꯅꯕ ꯍꯣꯠꯅꯔꯒꯅꯤ꯫ ꯃꯅꯤꯄꯨꯔ ꯀꯜꯆꯔꯦꯜ ꯌꯨꯅꯤꯚꯔꯁꯤꯇꯤꯒꯤ ꯃꯈꯥꯗ ꯑꯦꯐꯤꯂꯤꯌꯦꯠ ꯇꯧꯗꯨꯅ ꯔꯨꯞꯔꯥꯛꯀꯤ ꯁꯩꯁꯛꯄ ꯁꯩꯁꯛꯄꯤꯁꯤꯡꯕꯨ ꯃꯇꯤꯛ ꯆꯥꯕ ꯑꯥꯔꯇꯤꯁ ꯑꯃꯃꯝ ꯑꯣꯏꯍꯟꯅꯅꯕ ꯍꯣꯠꯅꯔꯒꯅꯤ꯫ ꯕꯔꯃꯥꯒꯤ ꯃꯤꯇꯩꯁꯤꯡꯅ ꯈꯨꯟꯗꯥꯔꯤꯕ ꯃꯥꯟꯗꯂꯦ ꯑꯃꯗꯤ ꯔꯦꯡꯒꯨꯟꯗ ꯑꯩꯈꯣꯏꯒꯤ ꯔꯨꯞꯔꯥꯛꯀꯤ ꯑꯥꯔꯇꯤꯁꯁꯤꯡꯅ ꯏꯁꯩꯒꯤ ꯄꯔꯐꯣꯔꯃꯦꯟꯁ ꯀꯌꯥ ꯄꯤꯕ ꯉꯝꯅꯕꯁꯨ ꯍꯣꯠꯅꯒꯅꯤ ꯍꯥꯏꯈꯤ꯫ ꯏꯪ 2022ꯗꯒꯤ ꯏꯪ 2025 ꯐꯥꯎꯕꯒꯤ ꯊꯧ ꯄꯨꯅꯅꯕ ꯑꯦꯁ ꯅꯕꯆꯟꯗ꯭ꯔ ꯁꯔꯃꯕꯨ ꯄ꯭ꯔꯦꯁꯤꯗꯦꯟꯠ, ꯃꯈꯣꯟꯃꯅꯤ ꯃꯣꯡꯁꯥꯕ ꯑꯃꯗꯤ ꯏꯔꯦꯡꯕꯝ ꯀ꯭ꯔꯤꯁꯅꯆꯟꯗ꯭ꯔꯕꯨ ꯚꯥꯏꯁ ꯄ꯭ꯔꯦꯁꯤꯗꯦꯟꯠ, ꯍꯥꯃꯣꯝ ꯄꯨꯅꯟꯗ ꯑꯃꯁꯨꯡ ꯖꯤ ꯁꯨꯔꯆꯟꯗ꯭ꯔ ꯁꯔꯃꯕꯨ ꯖꯦꯅꯔꯦꯜ ꯁꯦꯀ꯭ꯔꯦꯇꯔꯤ ꯑꯃꯗꯤ ꯇ꯭ꯔꯦꯖꯔꯔ ꯑꯣꯏꯅ ꯈꯟꯈ꯭ꯔꯦ꯫ ꯃꯤꯇꯩꯕꯨ ꯁꯦꯗꯨꯜ ꯇ꯭ꯔꯥꯏꯕ ꯂꯤꯁꯇ ꯆꯜꯍꯟꯅꯅꯕ ꯗꯤꯃꯥꯟ ꯁꯦꯟꯇꯔꯒꯤ ꯀꯣꯔꯠꯇ ꯂꯩꯔꯦ, WMC꯫ ꯏꯟꯗꯤꯌꯥꯒꯤ ꯀꯣꯅꯨꯡꯗ ꯂꯩꯕ ꯖꯟꯇꯔ ꯃꯟꯇꯔꯗ ꯋꯥꯔꯜꯗ ꯃꯤꯇꯩ ꯀꯥꯎꯟꯁꯤꯜꯒꯤ ꯃꯤꯠꯌꯦꯡ ꯃꯈꯥꯗ ꯅꯦꯁꯅꯦꯜ ꯂꯤꯗꯔꯁꯤꯡ ꯊꯣꯏꯗꯣꯛꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯒꯤ ꯄꯨꯛꯅꯤꯡ ꯆꯤꯡꯁꯤꯟꯅꯅꯕ ꯋꯥꯀꯠ ꯃꯤꯐꯝ ꯐꯝꯗꯨꯅ ꯃꯤꯇꯩꯕꯨ ꯏꯟꯗꯤꯌꯟ ꯀꯟꯁꯇꯤꯇ꯭ꯌꯨꯁꯟꯒꯤ ꯁꯦꯗꯨꯜ ꯇ꯭ꯔꯥꯏꯕ ꯂꯤꯁꯇ ꯌꯥꯎꯍꯟꯗꯨꯅ ꯃꯅꯨꯡ ꯆꯜꯍꯟꯅꯅꯕ ꯇꯛꯁꯤꯟꯈ꯭ꯔꯦ꯫ ꯃꯁꯤ ꯃꯤꯇꯩꯕꯨ ꯃꯇꯝ ꯁꯥꯡꯅ ꯁꯦꯗꯨꯜ ꯑꯁꯤꯗ ꯆꯜꯍꯟꯅꯅꯕ ꯂꯩꯉꯥꯛꯅ ꯍꯣꯠꯅꯗꯕꯗꯒꯤꯅꯤ꯫ ꯗꯤꯜꯂꯤꯒꯤ ꯖꯟꯇꯔ ꯃꯟꯇꯔꯗꯒꯤ CEC world Meitei ꯀꯥꯎꯟꯁꯤꯜꯅ ꯗꯤꯁꯦꯝꯕꯔ 25ꯗ ꯊꯥꯗꯣꯔꯛꯄ ꯆꯦꯔꯣꯜ ꯑꯃꯒꯤ ꯃꯇꯨꯡ ꯏꯟꯅ, ꯁ꯭ꯇꯦꯠ ꯂꯩꯉꯥꯛꯀꯤ ꯑꯣꯏꯅꯗꯤ ꯆꯤꯐ ꯃꯤꯅꯤꯁꯇꯔ ꯑꯦꯟ ꯕꯤꯔꯦꯟꯅ ꯆꯍꯤ ꯑꯁꯤꯒꯤ ꯅꯕꯦꯝꯕꯔ 14ꯗ ꯃꯍꯥꯛꯀꯤ ꯑꯣꯐꯤꯁꯃꯛꯇꯗ CECꯒꯤ ꯃꯦꯝꯕꯔꯁꯤꯡꯒ ꯎꯅꯕꯗ Union Ministry of Tribal Affairs ꯅꯩ ꯗꯤꯜꯂꯤꯗ ꯄꯥꯝꯂꯤꯕ ꯆꯪꯗꯕ ꯌꯥꯗꯕꯅꯤ ꯍꯥꯏꯔꯤꯕ ꯆꯦ ꯆꯥꯡ ꯔꯤꯄꯣꯔꯠꯁꯤꯡ ꯍꯥꯟꯅ ꯄꯤꯁꯤꯟꯈ꯭ꯔꯦ ꯍꯥꯏꯅ ꯐꯣꯡꯗꯣꯛꯈ꯭ꯔꯕꯅꯤ꯫ ꯑꯗꯨꯅ ꯍꯧꯖꯤꯛꯇꯤ ꯕꯣꯜ ꯑꯁꯤ ꯁꯦꯟꯇꯔꯒꯤ ꯀꯣꯔꯠꯇ ꯂꯩꯔꯦ ꯍꯥꯏꯕꯒꯤ ꯃꯔꯨꯑꯣꯏꯕꯗꯨ ꯀꯟꯅ ꯄꯜꯂꯤ꯫ ꯑꯣꯏꯔꯤꯕ ꯐꯤꯕꯝ ꯑꯁꯤꯗ WMCꯅ ꯌꯨꯅꯤꯌꯟ ꯒꯚꯔꯟꯃꯦꯟꯠ ꯁꯦꯟꯇꯔꯗ ꯗꯤꯃꯥꯟ ꯑꯁꯤ ꯑꯊꯨꯕ ꯃꯇꯝꯗ ꯊꯕꯛꯇ ꯑꯣꯟꯊꯣꯛꯄꯤꯅꯕ ꯊꯥꯖꯕꯒ ꯂꯣꯏꯅꯅ ꯑꯄꯤꯜ ꯇꯧꯔꯤ꯫ ꯑꯁꯨꯝ ꯇꯧꯔꯕꯗꯤ ꯃꯤꯇꯩ ꯃꯆꯥꯁꯤꯡ ꯑꯁꯤꯁꯨ ꯃꯅꯤꯄꯨꯔꯒꯤ ꯃꯁꯥꯒꯤ ꯁ꯭ꯇꯦꯠ ꯑꯁꯤꯗ ꯔꯥꯏꯠꯐꯨꯜ ꯁꯤꯇꯤꯖꯦꯟꯁ ꯑꯣꯏꯕ ꯉꯝꯍꯜꯂꯒꯅꯤ ꯍꯥꯏꯅ WMC national ꯁ꯭ꯄꯣꯛꯁꯄꯔꯁꯟ ꯅꯕꯀꯤꯁꯣꯔ ꯌꯨꯝꯅꯥꯝ ꯃꯁꯥꯃꯛꯁꯨ WMC Assam ꯌꯨꯅꯤꯠꯀꯤ ꯄ꯭ꯔꯦꯁꯤꯗꯦꯟꯠ ꯑꯣꯏꯔꯤꯕ ꯑꯁꯤꯅ ꯐꯣꯡꯗꯣꯔꯛꯂꯤ꯫ ꯀꯨꯀꯤ ꯆꯤꯟ ꯃꯤꯑꯣꯏꯒꯤ ꯃꯇꯥꯡꯗ ꯍꯪꯕ ꯋꯥꯍꯪꯒꯤ ꯄꯥꯎꯈꯨꯝꯗ WMCꯒꯤ ꯆꯦꯌꯔꯃꯦꯟ ꯍꯩꯒ꯭ꯔꯨꯖꯝ ꯅꯕꯁ꯭ꯌꯥꯝꯅ ꯃꯥꯏꯒ꯭ꯔꯦꯟꯠꯁ ꯅꯠꯇ꯭ꯔꯒꯅ ꯃꯥꯏꯒ꯭ꯔꯦꯟꯠꯁꯀꯤ ꯑꯉꯥꯡ ꯑꯣꯏꯔꯕꯁꯨ ꯂꯤꯒꯦꯜ ꯃꯦꯟꯇꯦꯅꯦꯕꯤꯂꯤꯇꯤꯒꯤ ꯃꯔꯤ ꯂꯩꯅꯕꯁꯤꯡ ꯌꯦꯡꯁꯤꯜꯂꯤ ꯍꯥꯏꯈꯤ꯫ ꯖꯟꯇꯔ ꯃꯟꯇꯔ ꯗꯤꯜꯂꯤꯗꯒꯤ ꯃꯦꯃꯣꯔꯦꯟꯗꯝ ꯑꯃꯁꯨ ꯄ꯭ꯔꯥꯏꯝ ꯃꯤꯅꯤꯁꯇꯔꯗ ꯄꯤꯁꯤꯟꯈꯤ ꯍꯥꯏꯅ CECꯒꯤ ꯁꯦꯀ꯭ꯔꯦꯇꯔꯤ ꯑꯣꯔꯒꯅꯥꯏꯖꯦꯁꯟ ꯀꯥꯏꯁꯥꯝ ꯁꯥꯟꯗꯤꯞ ꯀꯨꯃꯥꯔꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯁꯤꯗ ꯄꯜꯂꯤ꯫ ꯃꯔꯛ ꯑꯁꯤꯗ ꯃꯅꯤꯄꯨꯔꯗ ꯁꯦꯗꯨꯜ ꯇ꯭ꯔꯥꯏꯕ ꯗꯤꯃꯥꯟ ꯀꯃꯤꯇꯤꯅ ꯅꯣꯡꯃ ꯀꯥꯡꯗꯅ ꯁ꯭ꯇꯦꯠ ꯑꯁꯤꯒꯤ ꯃꯤꯌꯥꯝꯒꯤ ꯃꯤꯍꯨꯠ ꯑꯣꯏꯔꯤꯕꯁꯤꯡ, ꯃꯤꯅꯤꯁꯇꯔꯁꯤꯡ, ꯄꯕ꯭ꯂꯤꯛ ꯂꯤꯗꯔꯁꯤꯡ, ꯂꯩꯉꯥꯛꯀꯤ ꯅꯠꯇ꯭ꯔꯒꯅ ꯄꯕ꯭ꯂꯤꯛ ꯑꯟꯗꯔꯇꯦꯀꯤꯡ ꯏꯟꯁꯇꯤꯇ꯭ꯌꯨꯁꯟꯁꯤꯡꯗꯒꯤ ꯄꯣꯊꯥꯔꯕ ꯁꯣꯁꯤꯌꯦꯜ ꯄꯣꯂꯤꯇꯤꯀꯦꯜ ꯑꯦꯅꯥꯂꯤꯁꯁꯤꯡ, ꯑꯇꯩ ꯂꯨꯆꯤꯡꯕ ꯀꯌꯥ ꯎꯅꯗꯨꯅ ꯗꯤꯃꯥꯟ ꯑꯁꯤ ꯆꯥꯎꯈꯠꯄꯤꯅꯕ ꯍꯥꯏꯖꯔꯨꯕꯗ ꯃꯁꯥ ꯃꯁꯥꯅ ꯚꯣꯂꯟꯇꯔꯤ ꯑꯣꯏꯅ ꯁꯧꯒꯠꯂꯛꯂꯤ꯫ ꯃꯁꯤꯗ ꯅꯠꯇꯅ ꯂꯩꯀꯥꯏ ꯈꯨꯗꯤꯡꯗ ꯇꯛꯁꯤꯟ ꯃꯤꯐꯝ ꯐꯝꯗꯨꯅ ꯗꯤꯃꯥꯟ ꯇꯧꯕ ꯍꯦꯟꯒꯠꯂꯛꯂꯤ꯫ ꯁꯦꯟꯇꯔꯒꯤ ꯀꯣꯔꯠꯇ ꯂꯩꯔꯕ ꯗꯤꯃꯥꯟ ꯑꯁꯤ ꯑꯊꯨꯕꯗ ꯊꯕꯛꯇ ꯑꯣꯟꯊꯣꯛꯍꯟꯅꯅꯕ ꯄ꯭ꯔꯥꯏꯝ ꯃꯤꯅꯤꯁꯇꯔ, ꯍꯣꯝ ꯃꯤꯅꯤꯁꯇꯔꯗ ꯃꯤꯠꯌꯦꯡ ꯊꯝꯅꯔꯦ꯫ ꯃꯃꯥꯡꯒꯤ ꯄꯣꯂꯤꯇꯤꯛꯁ ꯇꯧꯔꯤꯕꯁꯤꯡꯅ ꯁꯣꯏꯔꯝꯕꯗꯒꯤ ꯑꯋꯥꯕ ꯀꯌꯥ ꯃꯥꯌꯣꯛꯅꯔꯤ, ꯆꯤꯐ ꯃꯤꯅꯤꯁꯇꯔ꯫ ꯂꯝꯁꯥꯡ ꯀꯦꯟꯗ꯭ꯔꯒꯤ ꯃꯌꯥꯡ ꯂꯥꯡꯖꯤꯡ ꯀꯨꯊꯕꯤꯗ ꯂꯨꯄꯥ ꯀ꯭ꯔꯣꯔ 3 ꯍꯦꯟꯅ ꯆꯪꯅ ꯁꯥꯕ RCCꯒꯤ ꯊꯣꯡ ꯉꯁꯤ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯁꯪꯒꯥꯈ꯭ꯔꯦ꯫ ꯊꯧꯔꯝ ꯑꯗꯨꯗ ꯁ꯭ꯇꯦꯠ ꯄ꯭ꯂꯥꯅꯤꯡ ꯑꯣꯊꯣꯔꯤꯇꯤ ꯃꯅꯤꯄꯨꯔꯒꯤ ꯗꯤꯄꯨꯇꯤ ꯆꯦꯌꯔꯃꯦꯟꯁꯨ ꯑꯣꯏꯔꯤꯕ ꯂꯝꯁꯥꯡ ꯀꯦꯟꯗ꯭ꯔꯒꯤ MLA ꯁꯣꯔꯣꯛꯈꯥꯏꯕꯝ ꯔꯥꯖꯦꯟ ꯑꯃꯗꯤ ꯏꯝꯐꯥꯜ ꯋꯦꯁ ꯗꯤꯁꯇ꯭ꯔꯤꯛꯀꯤ DC Th Kiran ꯀꯨꯃꯥꯔꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯆꯤꯐ ꯃꯤꯅꯤꯁꯇꯔ N ꯕꯤꯔꯦꯟꯅ ꯐꯣꯡꯗꯣꯛꯈꯤꯕꯗ, ꯆꯤꯡꯗ ꯎ ꯊꯥꯗ꯭ꯔꯕꯅꯤꯅ ꯇꯝꯄꯥꯛꯇ ꯑꯩꯈꯣꯏ ꯎ ꯊꯥꯃꯤꯟꯅꯁꯤ꯫ ꯃꯍꯥꯛꯅ ꯃꯈꯥ ꯇꯥꯅ ꯍꯥꯏꯈꯤꯕꯗ, ꯂꯝꯗꯝ ꯑꯁꯤ ꯃꯃꯥꯡꯒꯤ ꯄꯣꯂꯤꯇꯤꯛꯁ ꯇꯧꯔꯤꯕꯁꯤꯡ ꯑꯁꯤꯅ ꯁꯣꯏꯔꯝꯕꯗꯒꯤ ꯑꯋꯥꯕ ꯀꯌꯥ ꯃꯥꯌꯣꯛꯅꯗꯨꯅ ꯂꯩꯔꯤ, ꯑꯗꯨꯕꯨ ꯍꯧꯖꯤꯛ ꯄꯥꯜꯂꯤꯕ ꯅꯔꯦꯟꯗ꯭ꯔ ꯃꯣꯗꯤꯒꯤ ꯂꯩꯉꯥꯛ ꯑꯁꯤ ꯂꯥꯛꯄꯗꯒꯤ ꯁꯥꯟꯇꯤ ꯂꯩꯕ, ꯏꯪ ꯆꯤꯛꯄ ꯂꯝꯗꯝ ꯑꯃꯗꯤ ꯑꯣꯏꯕ ꯉꯝꯂꯦ꯫ ꯂꯥꯛꯀꯗꯕꯁꯤꯡꯗꯁꯨ ꯃꯤꯌꯥꯝꯅ ꯂꯩꯉꯥꯛ ꯑꯁꯤꯕꯨ ꯅꯨꯡꯁꯤꯕꯤꯌꯨ ꯍꯥꯏꯈꯤ꯫ ꯊꯥꯏꯅ ꯏꯄꯥ ꯏꯄꯨ ꯍꯥꯛꯇꯛꯇꯒꯤ ꯁꯟ ꯂꯣꯏꯗꯨꯅ ꯁꯟꯊꯤ ꯁꯟꯌꯨꯡꯁꯤꯡꯅ ꯍꯥꯔ ꯍꯥꯞꯇꯨꯅ ꯂꯧ ꯎꯕ, ꯃꯅꯥ ꯃꯁꯤꯡ ꯄꯨꯊꯣꯛꯇꯨꯅ ꯑꯐꯕ ꯁꯃꯥꯖ ꯑꯃ ꯑꯣꯏꯔꯝꯕ ꯑꯗꯨ ꯍꯟꯖꯤꯟꯅꯅꯕ ꯂꯝ ꯂꯝꯗ ꯁꯟ ꯂꯣꯏꯕꯤꯗꯨꯅ ꯃꯁꯥ ꯃꯎ ꯐꯕ ꯈꯨꯟꯅꯥꯏ ꯑꯃ ꯑꯣꯏꯍꯟꯅꯅꯕ ꯃꯤꯌꯥꯝ ꯄꯨꯟꯅ ꯆꯪꯁꯤꯟꯃꯤꯟꯅꯁꯤ ꯍꯥꯏꯈꯤ꯫ ꯃꯍꯥꯛꯅ ꯃꯈꯥ ꯇꯥꯅ ꯐꯣꯡꯗꯣꯛꯈꯤꯕꯗ, ꯃꯃꯥꯡꯗ ꯔꯥꯖꯅꯤꯇꯤ ꯇꯧꯔꯝꯕꯁꯤꯡ ꯉꯁꯤꯒꯤ ꯃꯤꯔꯣꯜꯅ ꯀꯃꯥꯏ ꯇꯧꯅ ꯍꯤꯡꯒꯗꯒꯦ ꯍꯥꯏꯕꯗꯨ ꯃꯈꯣꯏ ꯇꯧꯔꯝꯗꯦ꯫ ꯇꯝꯄꯥꯛꯀꯤ ꯂꯝ ꯐꯥꯎꯕꯗ ꯁꯦꯀ꯭ꯌꯣꯔ ꯑꯣꯏꯅ ꯊꯝꯗꯦ꯫ ꯆꯤꯡꯒꯤ ꯂꯝꯗ ꯄꯣꯂꯤꯁꯤ ꯂꯩꯇꯦ꯫ ꯑꯦꯗꯃꯤꯅꯤꯁꯇ꯭ꯔꯦꯇꯤꯚ ꯁꯥꯁꯟꯗ ꯀꯅꯥ ꯀꯔꯤ ꯑꯣꯏꯅꯤ, ꯀꯔꯝꯕ ꯀꯥꯡꯕꯨꯅ ꯀꯔꯤ ꯑꯣꯏꯅꯤ ꯍꯥꯏꯕꯒꯤ ꯁꯤꯁꯇꯦꯝ ꯂꯩꯇꯦ꯫ ꯃꯥꯅ ꯃꯥꯅ ꯊꯣꯛꯄ ꯑꯉꯝꯕꯅꯤ ꯇꯧꯔꯝꯕ ꯑꯗꯨꯅ ꯃꯄꯨ ꯄꯥꯟꯗꯗꯨꯅ ꯍꯥꯠꯅꯈꯤꯕ ꯀꯌꯥ ꯑꯗꯨꯅꯤ꯫ ꯁꯥꯐꯝꯖꯥ ꯖꯥꯗꯨꯃꯅꯤꯅ ꯃꯤꯌꯥꯝ ꯈꯪꯅ ꯁꯦꯡꯗꯣꯛꯇ꯭ꯔꯕꯗꯤ ꯕꯣꯏꯀꯣꯠ ꯇꯧꯒꯅꯤ꯫ ꯁꯥꯐꯝꯖꯥ ꯖꯥꯗꯨꯃꯅꯤ ꯀꯧꯕ ꯃꯤꯑꯣꯏ ꯑꯃꯅ ꯗ꯭ꯔꯥꯏꯚꯔꯕꯨ ꯌꯥꯝꯅ ꯍꯟꯊꯕ ꯃꯑꯣꯡꯗ ꯏꯀꯥꯏꯕ ꯄꯤꯈꯤꯕꯒꯤꯗꯃꯛ ꯂꯩꯕꯥꯛ ꯃꯤꯌꯥꯝ ꯈꯪꯅ ꯁꯦꯡꯗꯣꯛꯇ꯭ꯔꯕꯗꯤ ꯕꯣꯏꯀꯣꯠ ꯇꯧꯒꯅꯤ ꯍꯥꯏꯅ ꯉꯁꯤ ꯑꯌꯨꯛ ꯖꯤꯔꯤꯕꯥꯝꯒꯤ ꯖꯤꯔꯤ ꯅ꯭ꯌꯨꯁ ꯅꯦꯠꯋꯥꯔꯛ, JNNꯒꯤ ꯀꯟꯐꯔꯦꯟꯁ ꯍꯣꯜꯗ ꯄꯥꯡꯊꯣꯛꯈꯤꯕ ꯄꯥꯎꯒꯤ ꯃꯤꯐꯝ ꯑꯃꯗ All Jiribam Road Transport Drivers Union, AJRTDUꯒꯤ secretary L ꯃꯅꯤꯇꯣꯟ ꯁꯤꯡꯅ ꯄꯥꯎꯃꯤꯁꯤꯡꯗ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯍꯧꯈꯤꯕ ꯗꯤꯁꯦꯝꯕꯔ ꯇꯥꯡ 21ꯗ ꯅꯣꯅꯦ ꯗꯤꯁꯇ꯭ꯔꯤꯛꯀꯤ ꯃꯅꯨꯡ ꯆꯟꯅ ꯂꯩꯕ ꯈꯥꯎꯄꯨꯝ ꯂꯝꯕꯤꯒꯤ ꯂꯣꯡꯁꯥꯏ ꯂꯝꯕꯤꯗ ꯂꯥꯏꯕꯛ ꯊꯤꯕ ꯊꯧꯗꯣꯛꯇ ꯑꯣꯖꯥ ꯑꯃꯗꯤ ꯃꯍꯩꯔꯣꯏꯁꯤꯡ ꯂꯩꯈꯤꯗꯕ ꯑꯗꯨꯗ ꯗ꯭ꯔꯥꯏꯚꯔꯕꯨ ꯌꯥꯝꯅ ꯂꯥꯏꯔꯤꯛ ꯍꯩꯇꯕ ꯑꯃꯗꯤ ꯗ꯭ꯔꯥꯏꯚꯔꯁꯤꯡꯕꯨ ꯊꯋꯥꯏ ꯎꯁꯤꯠꯇꯕ ꯃꯑꯣꯡꯗ ꯁꯥꯐꯝꯖꯥ ꯖꯥꯗꯨꯃꯅꯤ ꯀꯧꯕ ꯃꯤꯑꯣꯏ ꯑꯃꯅ ꯍꯥꯏꯈꯤꯕ ꯑꯕꯨ All Jiribam Road Transport Drivers Union, AJRTDUꯅ condemn ꯇꯧꯏ ꯍꯥꯏꯔꯗꯨꯅ ꯃꯍꯥꯛꯅ ꯃꯈꯥ ꯇꯥꯅ ꯍꯥꯏꯈꯤꯕꯗ, ꯗ꯭ꯔꯥꯏꯚꯔꯁꯤꯡꯅ ꯒꯥꯔꯤ ꯊꯧꯔꯤꯉꯩ ꯃꯇꯝꯗ ꯐꯥꯎꯕ ꯂꯝꯕꯤꯗ ꯂꯩꯕ ꯀꯛꯆꯦꯡ ꯐꯥꯎꯕ ꯇꯛꯅꯤꯡꯗꯕ ꯗ꯭ꯔꯥꯏꯚꯔꯁꯤꯡꯅ ꯑꯗꯨꯛ ꯌꯥꯝ ꯃꯃꯜ ꯌꯥꯝꯂꯕ ꯊꯋꯥꯏ ꯀꯌꯥ ꯄꯨꯗꯨꯅ ꯆꯠꯂꯤꯕ ꯗ꯭ꯔꯥꯏꯚꯔꯅ ꯀꯔꯝ ꯍꯥꯏꯅ ꯑꯦꯛꯁꯤꯗꯦꯟꯠ ꯊꯣꯛꯍꯟꯅꯤꯡꯗꯣꯏꯅꯣ ꯍꯥꯏꯅ L ꯃꯅꯤꯇꯣꯟꯅ ꯍꯥꯏꯈꯤ꯫ ꯑꯗꯨꯅ ꯁꯥꯐꯝ ꯖꯥꯗꯨꯃꯅꯤꯅ ꯑꯊꯨꯕ ꯃꯇꯝꯗ ꯃꯤꯌꯥꯝ ꯈꯪꯅ ꯁꯦꯡꯗꯣꯛꯇ꯭ꯔꯕꯗꯤ ꯃꯍꯥꯛꯄꯨ ꯁꯣꯁꯤꯌꯦꯜ ꯕꯣꯏꯀꯣꯠ ꯇꯧꯒꯅꯤ ꯍꯥꯏꯅ ꯄꯥꯎꯃꯤꯁꯤꯡꯗ ꯐꯣꯡꯗꯣꯛꯈꯤ꯫ ꯉꯁꯤꯒꯤ ꯄꯥꯎꯒꯤ ꯃꯤꯐꯝ ꯑꯗꯨ ꯖꯣꯏꯟꯠ ꯁꯦꯀ꯭ꯔꯦꯇꯔꯤ K Anil, finance secretary S Roben ꯑꯃꯗꯤ ꯄꯕ꯭ꯂꯤꯁꯤꯇꯤ ꯁꯦꯀ꯭ꯔꯦꯇꯔꯤ N ꯑꯔꯨꯟꯁꯨ ꯁꯔꯨꯛ ꯌꯥꯈꯤ꯫ ꯈꯦꯇ꯭ꯔꯤꯒꯥꯎ ꯀꯦꯟꯗ꯭ꯔꯗ ꯗ꯭ꯔꯒ ꯌꯣꯜꯂꯤꯕꯁꯤꯡ ꯇꯣꯛꯄꯤꯔꯣ, ꯅꯠꯇ꯭ꯔꯕꯗꯤ ꯂꯩꯉꯥꯛꯅ ꯇꯧꯔꯛꯄ ꯊꯕꯛꯇ ꯅꯁꯥ ꯅꯁꯥꯅ ꯗꯥꯏꯇ ꯄꯨꯖꯒꯗꯕꯅꯤ꯫ ꯍꯧꯒꯠꯂꯛꯂꯤꯕ ꯁꯃꯥꯖ ꯑꯁꯤꯒꯤ ꯌꯨꯝꯕꯤꯔꯦꯜꯁꯤꯡꯕꯨ ꯄꯨꯛꯅꯤꯡ ꯊꯧꯒꯠꯄꯒꯤ ꯁꯔꯨꯛ ꯑꯃ ꯑꯣꯏꯅ ꯈꯦꯔꯒꯥꯎꯗ ꯂꯩꯕ ꯌꯨꯊ ꯚꯣꯂꯨꯟꯇꯔꯤ ꯑꯦꯁꯣꯁꯤꯌꯦꯁꯟ, ꯌꯣꯚꯥ ꯀ꯭ꯂꯕꯅ ꯁꯤꯟꯗꯨꯅ ꯈꯦꯇ꯭ꯔꯤꯒꯥꯎ ꯄꯥꯔꯠ 1 ꯑꯃꯗꯤ ꯄꯥꯔꯠ 2ꯗꯒꯤ ꯇꯣꯉꯥꯟ ꯇꯣꯉꯥꯟꯕ ꯑꯦꯛꯖꯥꯝꯁꯤꯡ ꯑꯃꯗꯤ ꯃꯁꯥꯟꯅꯁꯤꯡꯗ ꯃꯥꯏ ꯄꯥꯛꯂꯛꯂꯕꯁꯤꯡ ꯇꯔꯥꯝꯅ ꯑꯣꯛꯈ꯭ꯔꯦ꯫ ꯑꯊꯣꯏꯕ ꯃꯤꯊꯨꯡꯂꯦꯟꯒꯤ ꯋꯥꯔꯣꯜ ꯄꯤꯔꯗꯨꯅ ꯈꯦꯇ꯭ꯔꯤꯒꯥꯎ ꯀꯦꯟꯗ꯭ꯔꯒꯤ MLA ꯁꯦꯈ ꯅꯨꯔꯨꯜ ꯍꯁꯟ ꯍꯥꯏ, ꯃꯍꯩꯔꯣꯏꯁꯤꯡꯅ ꯊꯋꯥꯏ ꯆꯪꯅ ꯍꯣꯠꯅꯗꯨꯅ ꯇꯨꯡꯒꯤ ꯄꯨꯟꯁꯤꯗ ꯃꯥꯏ ꯄꯥꯛꯄ ꯃꯤꯑꯣꯏ ꯑꯃꯃꯝ ꯑꯣꯏꯅꯅꯕ ꯍꯣꯠꯅꯒꯗꯕꯅꯤ꯫ ꯃꯇꯝ ꯉꯥꯛꯅ ꯆꯠꯄ, ꯇꯧꯔꯤꯕ ꯊꯕꯛꯁꯤꯡꯗ ꯃꯥꯏ ꯅꯤꯡꯊꯤꯅ ꯑꯣꯟꯁꯤꯟꯕ, ꯏꯁꯥꯗ ꯏꯁꯥꯅ ꯊꯥꯖꯕ, ꯊꯋꯥꯏ ꯆꯪꯅ ꯍꯣꯠꯅꯕ ꯃꯊꯧ ꯇꯥꯏ ꯍꯥꯏꯗꯨꯅ ꯃꯍꯩꯔꯣꯏꯁꯤꯡꯒꯤ ꯄꯨꯛꯅꯤꯡ ꯆꯤꯡꯁꯤꯟꯈꯤ꯫ ꯆꯤꯐ ꯃꯤꯅꯤꯁꯇꯔ N Biren ꯍꯧꯗꯣꯛꯈꯤꯕ ꯋꯥꯔ ꯑꯣꯟ ꯗ꯭ꯔꯒꯀꯤ ꯃꯇꯥꯡꯗ ꯄꯜꯂꯗꯨꯅ MLAꯅ ꯍꯥꯏ, ꯈꯦꯇ꯭ꯔꯤꯒꯥꯎ ꯀꯦꯟꯗ꯭ꯔꯗ ꯂꯩꯔꯤꯕ ꯗ꯭ꯔꯒ ꯁꯦꯂꯔꯁꯤꯡ ꯑꯊꯨꯕꯗ ꯇꯣꯛꯄꯤꯔꯣ, ꯅꯠꯇꯕ ꯇꯥꯔꯕꯗꯤ ꯒꯚꯔꯟꯃꯦꯟꯠꯀꯤ ꯃꯥꯏꯀꯩꯗꯒꯤ ꯇꯧꯔꯛꯄ ꯊꯕꯛ ꯊꯧꯔꯝꯁꯤꯡꯗ ꯏꯁꯥ ꯏꯁꯥꯅ ꯗꯥꯏꯇ ꯄꯨꯖꯒꯗꯕꯅꯤ ꯍꯥꯏꯅ ꯑꯔꯣꯏꯕ ꯑꯣꯏꯅ ꯋꯥꯔꯅꯤꯡ ꯇꯧꯈꯤ꯫ ꯀ꯭ꯂꯕ ꯑꯁꯤꯒꯤ ꯖꯦꯅꯔꯦꯜ ꯁꯦꯀ꯭ꯔꯦꯇꯔꯤ, ꯑꯣꯔꯒꯅꯥꯏꯖꯦꯁꯟꯒꯤ ꯐꯝ ꯄꯥꯏꯔꯤꯕ ꯁꯣꯍꯦꯜ ꯑꯔꯤꯐꯅ ꯍꯥꯏ, ꯀ꯭ꯂꯕ ꯑꯁꯤꯒꯤ ꯅꯧꯅ ꯈꯜꯂꯕ ꯊꯧꯃꯤꯁꯤꯡꯅ ꯇꯣꯉꯥꯟ ꯇꯣꯉꯥꯟꯕ ꯑꯦꯛꯖꯥꯝꯁꯤꯡꯗ ꯑꯃꯗꯤ ꯃꯁꯥꯟꯅꯁꯤꯡꯗ ꯃꯥꯏ ꯄꯥꯛꯂꯛꯂꯕꯁꯤꯡ ꯑꯍꯥꯟꯕ ꯑꯣꯏꯅ ꯄꯥꯡꯊꯣꯛꯄꯅꯤ꯫ ꯀ꯭ꯂꯕ ꯑꯁꯤꯅ ꯃꯈꯥ ꯇꯥꯅ ꯉꯝꯖꯕ ꯊꯥꯛꯇ ꯃꯤꯌꯥꯝꯒꯤ ꯌꯥꯏꯐꯅꯕꯒꯤꯗꯃꯛ ꯍꯣꯠꯅꯈꯤꯒꯅꯤ꯫ ꯊꯧꯔꯝꯒꯤ ꯁꯔꯨꯛ ꯑꯃ ꯑꯣꯏꯅ ꯁꯥꯟꯅꯔꯣꯏ ꯊꯥꯔꯒ ꯃꯀꯣꯛ ꯃꯊꯪ ꯇꯥꯔꯛꯈ꯭ꯔꯕ ꯃꯤꯑꯣꯏ 250 ꯍꯦꯟꯕꯗ ꯃꯅꯥꯁꯤꯡ ꯁꯤꯟꯅꯗꯨꯅ ꯄꯨꯛꯅꯤꯡ ꯊꯧꯒꯠꯈꯤ꯫ ꯊꯧꯔꯝꯒꯤ ꯁꯔꯨꯛ ꯑꯃ ꯑꯣꯏꯅ ꯀꯦꯔꯤꯌꯔ ꯀꯥꯎꯟꯁꯦꯂꯤꯡ ꯁꯦꯁꯟ ꯑꯃꯁꯨ ꯍꯥꯞꯈꯤ꯫ Career counselling session social scientist doctor ꯙꯅꯕꯤꯔ ꯂꯥꯏꯁ꯭ꯔꯝꯅ ꯀꯥꯟꯅꯔꯕ ꯋꯥꯐꯝ ꯀꯌꯥ ꯊꯝꯗꯨꯅ ꯇꯨꯡꯒꯤ ꯌꯨꯝꯕꯤꯔꯦꯜꯁꯤꯡ ꯄꯨꯛꯅꯤꯡ ꯆꯤꯡꯁꯤꯟꯈꯤ꯫ ꯈꯦꯔꯒꯥꯎ ꯌꯣꯚꯥ ꯒ꯭ꯔꯥꯎꯟꯗ ꯄꯥꯡꯊꯣꯛꯈꯤꯕ ꯇꯔꯥꯝꯅ ꯑꯣꯛꯄꯒꯤ ꯊꯧꯔꯝ ꯑꯁꯤꯗ ꯈꯦꯇ꯭ꯔꯤꯒꯥꯎ ꯀꯦꯟꯗ꯭ꯔꯒꯤ MLA ꯁꯦꯈ ꯅꯨꯔꯨꯜ ꯍꯁꯟ, ꯗꯣꯛꯇꯔ ꯙꯅꯕꯤꯔ ꯂꯥꯏꯁ꯭ꯔꯝ, ꯁꯣꯁꯤꯌꯦꯜ ꯁꯥꯏꯟꯇꯤꯁ MD ꯋꯥꯍꯤꯗꯨꯔ ꯔꯍꯃꯥꯟꯅꯆꯤꯡꯕꯅ ꯊꯧꯔꯝ ꯃꯄꯨꯁꯤꯡ ꯑꯣꯏꯈꯤ꯫ ꯈꯦꯇ꯭ꯔꯤꯒꯥꯎ ꯄꯥꯔꯠ 1 ꯑꯃꯗꯤ ꯄꯥꯔꯠ 2ꯗꯒꯤ ꯂꯥꯛꯄ ꯌꯥꯝꯂꯕ ꯃꯤꯑꯣꯏ ꯀꯌꯥꯅ ꯁꯔꯨꯛ ꯌꯥꯈꯤ꯫ ꯅꯨꯃꯤꯠ 2ꯅꯤ OPD ꯊꯤꯡꯕꯒꯤ ꯋꯥꯔꯦꯞ ꯂꯧꯈ꯭ꯔꯦ꯫ The All Manipur Health Services Doctors Associationꯅ ꯂꯩꯉꯥꯛꯇ ꯇꯥꯟꯗꯨꯅ ꯂꯥꯛꯄ ꯇꯣꯉꯥꯟ ꯇꯣꯉꯥꯟꯕ ꯗꯤꯃꯥꯟꯁꯤꯡ ꯂꯩꯉꯥꯛꯅ ꯊꯕꯛꯇ ꯑꯣꯟꯊꯣꯔꯛꯇꯕꯒꯤ ꯃꯥꯌꯣꯛꯇ ꯍꯌꯦꯡ ꯗꯤꯁꯦꯝꯕꯔ 27ꯇꯒꯤ ꯍꯧꯅ ꯍꯣꯁꯄꯤꯇꯥꯜꯁꯤꯡꯒꯤ OPDꯁꯤꯡ ꯅꯨꯃꯤꯠ 2ꯅꯤ ꯊꯤꯡꯕꯒꯤ ꯈꯣꯡꯖꯪ ꯆꯪꯁꯤꯟꯅꯅꯕ ꯋꯥꯔꯦꯞ ꯂꯧꯈ꯭ꯔꯦ꯫ ꯋꯥꯔꯦꯞ ꯑꯁꯤ ꯉꯁꯤ The All Manipur Health Services Doctors Association, Bishnupur ꯑꯃꯗꯤ ꯊꯧꯕꯥꯜꯒꯤ ꯑꯦꯛꯖꯤꯀ꯭ꯌꯨꯇꯤꯚ ꯃꯦꯝꯕꯔꯁꯤꯡ, ꯆꯤꯐ ꯃꯦꯗꯤꯀꯦꯜ ꯑꯣꯐꯤꯁꯥꯔꯁꯤꯡ, ꯗꯣꯛꯇꯔꯁꯤꯡ ꯑꯃꯗꯤ ꯅꯔꯁꯁꯤꯡꯒꯤ ꯑꯣꯏꯕ ꯑꯄꯨꯟꯕ ꯃꯤꯐꯝꯅ ꯋꯥꯔꯦꯞ ꯑꯁꯤ ꯂꯧꯈꯤꯕꯅꯤ ꯍꯥꯏꯔꯤ꯫ ꯀꯔꯤꯒꯨꯝꯕ OPD ꯊꯤꯡꯕꯒꯤ ꯈꯣꯡꯖꯪ ꯑꯁꯤ ꯆꯪꯁꯤꯜꯂꯕ ꯐꯥꯎꯕꯗ ꯂꯩꯉꯥꯛꯅ ꯊꯕꯛ ꯑꯃꯠꯇ ꯄꯥꯏꯈꯠꯂꯛꯇꯕ ꯇꯥꯔꯕꯗꯤ, ꯃꯈꯥ ꯇꯥꯕ ꯑꯀꯟꯕ ꯈꯣꯡꯖꯪ ꯆꯪꯁꯤꯟꯅꯅꯕ ꯋꯥꯔꯦꯞ ꯂꯧꯒꯅꯤ ꯍꯥꯏꯔꯤ꯫ ꯒꯥꯔꯤ ꯍꯨꯔꯥꯟꯕ ꯒꯦꯡ ꯈꯨꯠꯄꯨ ꯑꯃꯒꯤ ꯃꯤꯑꯣꯏ ꯑꯅꯤ ꯑꯃꯗꯤ ꯃꯈꯣꯏꯅ ꯍꯨꯔꯥꯟꯂꯛꯄ ꯒꯥꯔꯤ ꯀꯌꯥ ꯂꯤꯂꯣꯡꯗꯒꯤ ꯊꯧꯕꯥꯜ ꯄꯨꯂꯤꯁꯅ ꯐꯥꯒꯠꯄ ꯉꯝꯈ꯭ꯔꯦ꯫ ꯊꯧꯕꯥꯜ ꯗꯤꯁꯇ꯭ꯔꯤꯛ ꯄꯨꯂꯤꯁ ꯀꯃꯥꯟꯗꯣꯒꯤ ꯀꯥꯡꯕꯨꯅ ꯂꯤꯂꯣꯡ ꯃꯌꯥꯏ ꯂꯩꯀꯥꯏꯗ ꯂꯩꯕ ꯏꯝꯇꯤꯌꯥꯖ ꯑꯦꯂꯤꯌꯥꯁ ꯑꯄꯤꯛ, ꯑꯄꯣꯛꯄ ꯂꯩꯈꯤꯗ꯭ꯔꯕ MD ꯍꯦꯂꯤꯝ ꯀꯧꯕ ꯃꯤꯑꯣꯏ ꯑꯃꯒꯤ ꯃꯌꯨꯝꯗ ꯒꯦꯡ ꯈꯨꯠꯄꯨ ꯑꯃꯅ ꯍꯨꯔꯥꯜꯂꯛꯄ ꯒꯥꯔꯤ ꯀꯌꯥ ꯂꯣꯠꯁꯤꯟꯗꯨꯅ ꯊꯝꯂꯦ ꯍꯥꯏꯕꯒꯤ ꯑꯀꯛꯅꯕ ꯄꯥꯎ ꯑꯃ ꯐꯪꯕꯗꯒꯤ ꯊꯤꯕ ꯍꯨꯝꯕꯒꯤ ꯊꯕꯛ ꯆꯠꯊꯕꯗ ꯒꯥꯔꯤ ꯀꯌꯥ ꯐꯪꯕ ꯉꯝꯂꯦ ꯍꯥꯏꯔꯤ꯫ ꯏꯃꯨꯡ ꯑꯁꯤꯗꯒꯤ ꯊꯧꯕꯥꯜ ꯄꯨꯂꯤꯁ ꯀꯃꯥꯟꯗꯣꯅ ꯐꯪꯕ ꯉꯝꯈ꯭ꯔꯕ ꯒꯥꯔꯤꯁꯤꯡ ꯑꯗꯨꯗꯤ ꯃꯥꯔꯨꯇꯤ ꯑꯜꯇꯣ ꯀꯥꯔ ꯑꯅꯤ, ꯒꯥꯔꯤ ꯃꯆꯥ ꯃꯔꯤ, ꯄꯨꯟꯅ ꯇꯔꯨꯛꯅꯤ꯫ ꯐꯥꯒꯠꯂꯕ ꯒꯥꯔꯤ ꯃꯆꯥꯁꯤꯡ ꯑꯗꯨꯒꯤ ꯃꯅꯨꯡꯗ ꯍꯣꯟꯗꯥ ꯗꯥꯏꯑꯣ ꯑꯃ, TVS ꯑꯦꯟꯇꯤꯑꯣ RQ ꯑꯍꯨꯝꯅꯤ ꯍꯥꯏꯔꯤ꯫ ꯃꯈꯥ ꯇꯥꯅ ꯏꯝꯇꯤꯌꯥꯖ ꯑꯦꯂꯤꯌꯥꯁ ꯑꯄꯤꯛꯀꯤ ꯒꯦꯡ ꯈꯨꯠꯄꯨ ꯑꯗꯨꯅ MBC ꯆꯔꯆ ꯃꯅꯥꯛꯇꯒꯤ ꯒꯥꯔꯤ ꯈꯔ ꯍꯨꯔꯥꯟꯅꯅꯕꯒꯤ ꯊꯧꯔꯥꯡ ꯇꯧꯔꯦ ꯍꯥꯏꯕꯒꯤ ꯄꯥꯎ ꯑꯃꯁꯨ ꯐꯪꯕꯗꯒꯤ ꯀꯃꯥꯟꯗꯣ ꯀꯥꯡꯕꯨꯅ ꯃꯈꯣꯏꯒꯤ ꯈꯣꯡꯒꯨꯜ ꯂꯤꯕꯗ ꯒꯦꯡ ꯈꯨꯠꯄꯨ ꯑꯗꯨꯒꯤ ꯃꯤꯑꯣꯏ ꯑꯅꯤꯁꯨ ꯐꯥꯒꯠꯄ ꯉꯝꯂꯦ ꯍꯥꯏꯔꯤ꯫ ꯐꯥꯔꯕ ꯃꯤꯑꯣꯏ ꯑꯅꯤ ꯑꯗꯨꯗꯤ ꯂꯤꯂꯣꯡ ꯗꯥꯝ ꯃꯅꯥꯛꯇꯒꯤ ꯌꯨꯝꯈꯥꯏꯕꯝ ꯏꯁꯂꯥꯎꯔ ꯔꯍꯃꯥꯟ, ꯆꯍꯤ 23, MD ꯏꯁꯂꯥꯃꯨꯗꯤꯟ ꯑꯃꯗꯤ ꯂꯤꯂꯣꯡ ꯗꯥꯝ ꯃꯈꯣꯡꯗꯒꯤ ꯈꯨꯂꯥꯛꯄꯝ ꯁꯥꯏꯗ ꯑꯂꯤ ꯑꯦꯂꯥꯏꯁ ꯃꯃꯩ ꯑꯦꯂꯥꯏꯁ ꯑꯥꯁꯤꯐ, ꯆꯍꯤ 20, ꯑꯄꯣꯛꯄ MD ꯔꯥꯁꯤꯗ ꯑꯂꯤ ꯀꯧꯏ꯫ ꯃꯤꯑꯣꯏ ꯑꯅꯤ ꯑꯗꯨꯒ ꯂꯣꯏꯅꯅ ꯐꯥꯒꯠꯂꯕ ꯒꯥꯔꯤꯁꯤꯡ ꯑꯗꯨ ꯂꯤꯂꯣꯡ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫ JCRPSꯅ ꯁꯤꯟꯗꯨꯅ ꯍꯧꯖꯤꯛ ꯃꯅꯤꯄꯨꯔꯗ ꯆꯠꯅꯔꯤꯕ ILP ꯁꯤꯁꯇꯦꯝꯒꯤ ꯆꯠꯅ ꯀꯥꯡꯂꯣꯟꯒꯤ ꯃꯇꯥꯡꯗ ꯃꯤꯐꯝ ꯄꯥꯡꯊꯣꯛꯈ꯭ꯔꯦ꯫ Joint Committee on Inner Line Permit System, JCRPS ꯑꯃꯁꯨꯡ ꯃꯌꯥꯡ ꯂꯥꯡꯖꯤꯡ ꯁꯦꯝꯒꯠ ꯅꯨꯄꯤ ꯂꯨꯞ ꯂꯣꯏꯅꯅ ꯃꯩꯇꯩ ꯏꯅꯥꯠ ꯀꯟꯕ ꯂꯨꯞ ꯑꯈꯥꯝꯅ ꯄꯨꯟꯗꯨꯅ ꯈꯨꯠꯁꯝꯅꯗꯨꯅ ꯉꯔꯥꯡ JCRPSꯀꯤ ꯀꯟꯚꯦꯅꯔ ꯐꯨꯂꯤꯟꯗ꯭ꯔꯣ ꯀꯣꯟꯁꯝꯅ ꯃꯌꯥꯏ ꯇꯥꯡꯕꯜ ꯂꯧꯗꯨꯅ ꯃꯌꯥꯡ ꯂꯥꯡꯖꯤꯡ ꯀꯝꯃꯨꯅꯤꯇꯤ ꯍꯣꯜꯗ ꯍꯧꯖꯤꯛ ꯃꯅꯤꯄꯨꯔꯗ ꯆꯠꯅꯔꯤꯕ ILP ꯁꯤꯁꯇꯦꯝꯒꯤ ꯆꯠꯅ ꯀꯥꯡꯂꯣꯟꯒꯤ ꯃꯇꯥꯡꯗ ꯅꯩꯅꯕꯒꯤ ꯃꯤꯌꯥꯝꯒꯤ ꯃꯤꯐꯝ ꯑꯃ ꯄꯥꯡꯊꯣꯛꯈ꯭ꯔꯦ ꯍꯥꯏꯅ JCRPSꯀꯤ ꯀꯣ-ꯀꯟꯚꯦꯅꯔ ꯊꯤꯌꯥꯝ ꯁꯔꯠꯆꯟꯗ꯭ꯔꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯃꯤꯐꯝ ꯑꯁꯤꯅ ꯃꯄꯨꯡ ꯐꯥꯕ ꯌꯦꯜꯍꯧꯃꯤ ꯀꯟꯕ ꯉꯝꯕ ꯒꯥꯏꯗꯂꯥꯏꯟ ꯑꯣꯏꯅꯅꯕ ꯃꯈꯥꯒꯤ ꯍꯥꯟꯅꯗꯒꯤ JCRPSꯅ ꯇꯥꯟꯗꯨꯅ ꯂꯥꯛꯂꯤꯕꯁꯤꯡ ꯑꯃꯗꯤ ꯃꯈꯥꯒꯤ ꯋꯥꯐꯝꯁꯤꯡ ꯑꯁꯤ ꯀꯨꯞꯅ ꯈꯟꯅ ꯅꯩꯅꯈꯤ꯫ ꯑꯍꯥꯟꯕꯗ Bengal Eastern Frontier Regulation 1873ꯒꯤ section 7ꯒꯤ ꯃꯈꯥꯗ ꯃꯤꯇꯣꯞꯇ ꯂꯝ ꯌꯣꯟꯕ ꯌꯥꯔꯣꯏ꯫ ꯑꯅꯤꯁꯨꯕꯗ Manipur Inner Line Permit Guidelineꯒꯤ section 3 ꯑꯃꯁꯨꯡ 8 ꯀ꯭ꯂꯣꯖ 1ꯒꯤ ꯃꯈꯥꯗ ꯏꯟꯗꯤꯖꯤꯅꯁ ꯄꯥꯔꯁꯟ ꯑꯃꯁꯨꯡ ꯄꯔꯃꯥꯅꯦꯟꯠ ꯔꯦꯁꯤꯗꯦꯟꯠ ꯍꯥꯏꯕꯁꯤ ꯃꯄꯨꯡ ꯐꯥꯅ ꯗꯤꯐꯥꯏꯟ ꯇꯧ꯫ ꯑꯍꯨꯝꯁꯨꯕꯗ, ꯁꯦꯛꯁꯟ 20ꯒꯤ ꯃꯈꯥꯗ MILPG 2019ꯕꯨ ꯚꯥꯏꯑꯣꯂꯦꯠ ꯇꯧꯕꯒꯤ ꯄꯦꯅꯥꯜꯇꯤ ꯃꯄꯨꯡ ꯐꯥꯅ ꯏꯝꯄ꯭ꯂꯤꯃꯦꯟꯠ ꯇꯧ꯫ JCRPSꯀ ꯍꯥꯟꯅ ꯌꯥꯅꯈꯤꯕꯒꯤ ꯃꯇꯨꯡ ꯏꯟꯅ ꯃꯅꯤꯄꯨꯔ ꯂꯦꯟ ꯔꯤꯐꯣꯔꯝ ꯀꯃꯤꯁꯟ ꯅꯤꯡꯊꯤꯅ ꯊꯕꯛ ꯇꯧ꯫ ꯃꯔꯤꯁꯨꯕꯗ, ꯀꯠ ꯑꯣꯐ ꯕꯦꯁ ꯌꯔ ꯑꯁꯤ 1951ꯅ ꯑꯣꯏꯔꯒ ꯃꯄꯨꯡ ꯐꯥꯕ ꯒꯥꯏꯗꯂꯥꯏꯟ ꯑꯃ ꯁꯦꯝꯃꯨ꯫ ꯃꯉꯥꯁꯨꯕꯗ, ꯃꯅꯤꯄꯨꯔ ꯁ꯭ꯇꯦꯠ ꯄꯣꯄꯨꯂꯦꯁꯟ ꯀꯃꯤꯁꯟ ꯅꯤꯡꯊꯤꯅ ꯃꯄꯨꯡ ꯐꯥꯅ ꯁꯦꯝꯗꯨꯅ ꯊꯕꯛ ꯑꯣꯏꯅ ꯄꯥꯡꯊꯣꯛꯎ ꯑꯃꯁꯨꯡ 1951ꯅ ꯕꯦꯁ ꯌꯔ ꯑꯣꯏꯔꯒ ꯃꯅꯤꯄꯨꯔꯗ NRC updation ꯇꯧ ꯅꯠꯇ꯭ꯔꯒꯅ ꯅꯧꯅ ꯁꯦꯝꯒꯠꯂꯨ꯫ ꯂꯣꯏꯅꯅ ꯃꯅꯤꯄꯨꯔ ꯂꯩꯉꯥꯛꯅ ꯁ꯭ꯇꯦꯠ ꯑꯁꯤꯗ ꯅꯣꯡꯃꯗ ꯃꯤꯊꯣꯛ ꯀꯌꯥ ꯌꯥꯝꯅ ILP issue ꯇꯧꯕꯒꯦ, ꯆꯪꯂꯛꯂꯤꯕ ꯅꯟ ꯃꯅꯤꯄꯨꯔꯤꯁꯤꯡ ꯑꯁꯤ ꯀꯔꯤꯒꯤꯗꯃꯛ ꯂꯥꯛꯄꯅꯣ, ꯀꯔꯝꯕ ꯃꯐꯝꯁꯤꯡꯗ ꯂꯩꯕꯅꯣ ꯍꯥꯏꯕꯗꯨ ꯅꯤꯡꯊꯤꯅ ꯆꯦꯛ ꯇꯧꯕꯒꯤ ꯇꯉꯥꯏꯐꯗꯕ ꯂꯩ꯫ ꯍꯧꯈꯤꯕ ꯇꯥꯡ 24ꯗ ꯆꯤꯐ ꯃꯤꯅꯤꯁꯇꯔꯅ ꯑꯞꯒ꯭ꯔꯦꯗ ꯇꯧꯕ ILP portal chief ꯃꯤꯅꯤꯁꯇꯔꯒꯤ ꯁꯦꯀ꯭ꯔꯦꯇꯔꯤꯌꯦꯠ ꯀꯝꯄ꯭ꯂꯦꯛꯁꯇ ꯍꯧꯗꯣꯛꯈꯤꯕꯕꯨ ꯉꯁꯤꯒꯤ ꯃꯤꯐꯝ ꯑꯁꯤꯅ ꯅꯨꯡꯉꯥꯏꯕ ꯐꯣꯡꯗꯣꯛꯄꯒ ꯂꯣꯏꯅꯅ ILP portal ꯑꯁꯤꯅ ILP ꯁꯤꯁꯇꯦꯝꯅ ꯅꯤꯡꯊꯤꯅ ꯏꯝꯄ꯭ꯂꯤꯃꯦꯟꯠ ꯇꯧꯅꯅꯕ ꯍꯣꯠꯅꯕꯤꯌꯨ ꯍꯥꯏꯅꯁꯨ ꯂꯩꯉꯥꯛꯇ ꯊꯝꯈꯤ꯫ ꯃꯈꯥ ꯇꯥꯔꯛꯄ ꯑꯇꯣꯞꯄ ꯄꯥꯎꯗ, ꯑꯐꯒꯥꯅꯤꯁꯇꯥꯟꯗ ꯅꯨꯄꯤꯅ ꯌꯨꯅꯤꯚꯔꯁꯤꯇꯤ ꯀꯥꯕ ꯊꯤꯡꯕꯒꯤ ꯃꯥꯌꯣꯛꯇ ꯈꯣꯡꯖꯪ ꯆꯪꯁꯤꯟꯈ꯭ꯔꯦ꯫ ꯇꯪꯈꯥꯏꯅꯅꯕ ꯇꯥꯂꯤꯕꯥꯟꯅ ꯋꯥꯇꯔ ꯀꯦꯅꯟ ꯁꯤꯖꯤꯟꯅꯈ꯭ꯔꯦ꯫ ꯑꯐꯒꯥꯅꯤꯁꯇꯥꯟꯗ ꯅꯨꯄꯤꯁꯤꯡꯕꯨ ꯌꯨꯅꯤꯚꯔꯁꯤꯇꯤꯗ ꯃꯍꯩ ꯇꯝꯕ ꯊꯤꯡꯕꯒꯤ ꯃꯥꯌꯣꯛꯇ ꯅꯨꯄꯤꯁꯤꯡꯅ ꯈꯣꯡꯖꯪ ꯆꯪꯁꯤꯟꯈ꯭ꯔꯦ ꯑꯃꯁꯨꯡ ꯇꯥꯂꯤꯕꯥꯟꯒꯤ ꯁꯦꯀ꯭ꯌꯨꯔꯤꯇꯤ ꯐꯣꯔꯁꯁꯤꯡ ꯈꯣꯡꯖꯪꯁꯤꯡ ꯇꯪꯈꯥꯏꯅꯅꯕ ꯋꯥꯇꯔ ꯀꯦꯅꯟ ꯁꯤꯖꯤꯟꯅꯈ꯭ꯔꯦ꯫ ꯅꯨꯄꯤꯁꯤꯡ ꯌꯨꯅꯤꯚꯔꯁꯤꯇꯤꯗ ꯃꯍꯩ ꯇꯝꯕ ꯊꯤꯡꯅꯅꯕ ꯇꯥꯂꯤꯕꯥꯟꯅ ꯂꯨꯆꯤꯡꯕ ꯒꯚꯔꯟꯃꯦꯟꯠꯀꯤ ꯐꯤꯔꯦꯞꯀꯤ ꯃꯥꯌꯣꯛꯇ ꯑꯐꯒꯥꯅꯤꯁꯇꯥꯟ ꯃꯅꯨꯡ ꯑꯃꯁꯨꯡ ꯃꯄꯥꯟꯗ ꯌꯥꯅꯤꯡꯗꯕ ꯂꯦꯞꯇꯅ ꯐꯣꯡꯗꯣꯛꯅꯔꯤ꯫ ꯂꯩꯕꯥꯛꯄꯣꯛꯄ ꯅꯨꯃꯤꯠꯇ ꯑꯐꯒꯥꯅꯤꯁꯇꯥꯟꯒꯤ ꯇꯥꯂꯤꯕꯥꯟ ꯔꯨꯂꯔꯁꯤꯡꯅ ꯅꯨꯄꯤ ꯃꯍꯩꯔꯣꯏꯁꯤꯡꯕꯨ ꯌꯨꯅꯤꯚꯔꯁꯤꯇꯤꯗ ꯀꯥꯕ ꯈꯨꯗꯛꯇ ꯊꯤꯡꯈꯤꯕꯗꯒꯤ ꯐꯤꯕꯝ ꯑꯁꯤ ꯑꯣꯏꯔꯛꯄꯅꯤ꯫ ꯅꯨꯃꯤꯠ ꯑꯗꯨꯗꯒꯤ ꯑꯐꯒꯥꯟ ꯅꯨꯄꯤꯁꯤꯡꯅ ꯐꯤꯔꯦꯞ ꯑꯁꯤꯒꯤ ꯃꯥꯌꯣꯛꯇ ꯃꯔꯨꯑꯣꯏꯕ ꯁꯤꯇꯤꯁꯤꯡꯗ ꯈꯣꯡꯖꯪꯁꯤꯡ ꯆꯪꯁꯤꯟꯗꯨꯅ ꯂꯥꯛꯂꯤ꯫ ꯈꯣꯡꯖꯪꯁꯤꯡ ꯑꯁꯤ ꯃꯃꯥꯡ ꯆꯍꯤꯗ ꯇꯥꯂꯤꯕꯥꯟꯅ ꯁꯛꯇꯤ ꯄꯥꯏꯈ꯭ꯔꯕ ꯃꯇꯨꯡꯗ ꯂꯩꯕꯥꯛ ꯑꯁꯤꯗ ꯃꯈꯣꯏꯒꯤ ꯃꯥꯌꯣꯛꯇ ꯈꯣꯡꯖꯪ ꯆꯪꯁꯤꯟꯕꯒꯤ ꯇꯥꯡꯅ ꯊꯣꯛꯄ ꯈꯨꯗꯝ ꯑꯃ ꯑꯣꯏꯔꯦ꯫ ꯂꯩꯕꯥꯛ ꯑꯁꯤꯒꯤ ꯅꯣꯡꯆꯨꯞ ꯊꯪꯕ ꯁꯔꯨꯛꯇ ꯂꯩꯕ ꯍꯦꯔꯥꯠ ꯁꯤꯇꯤꯗ ꯆꯪꯁꯤꯟꯈꯤꯕ ꯈꯣꯡꯖꯪ ꯑꯗꯨ ꯎꯍꯧꯕꯁꯤꯡꯅ ꯐꯣꯡꯗꯣꯔꯛꯈꯤꯕꯒꯤ ꯃꯇꯨꯡ ꯏꯟꯅ ꯊꯥꯡꯖ ꯅꯨꯃꯤꯠꯇ ꯅꯨꯄꯤ 24 ꯔꯣꯝ ꯇꯥꯂꯤꯕꯥꯟꯒꯤ ꯐꯤꯔꯦꯞ ꯌꯥꯅꯤꯡꯗꯕ ꯐꯣꯡꯗꯣꯛꯅꯅꯕ ꯄ꯭ꯔꯣꯚꯤꯟꯁꯤꯌꯦꯜ ꯒꯚꯔꯅꯔ ꯍꯥꯎꯁ ꯇꯝꯅ "ꯑꯦꯖꯨꯀꯦꯁꯟ ꯑꯁꯤ ꯑꯩꯈꯣꯏꯒꯤ ꯍꯛꯅꯤ" ꯍꯥꯏꯅ ꯂꯥꯎꯗꯨꯅ ꯆꯠꯈꯤ ꯑꯃꯁꯨꯡ ꯁꯦꯀ꯭ꯌꯨꯔꯤꯇꯤ ꯐꯣꯔꯁꯁꯤꯡꯅ ꯋꯥꯇꯔ ꯀꯦꯅꯟ ꯀꯥꯞꯁꯤꯟꯈꯤ ꯍꯥꯏꯔꯤ꯫ ꯅꯨꯄꯤꯁꯤꯡꯅ ꯂꯥꯎ ꯈꯣꯡꯕ ꯑꯃꯁꯨꯡ ꯋꯥꯇꯔ ꯀꯦꯅꯟꯗꯒꯤ ꯅꯥꯟꯊꯣꯛꯅꯅꯕ ꯂꯝꯕꯤꯒꯤ ꯃꯇꯥꯏꯗ ꯂꯣꯠꯄꯒꯤ ꯁꯛꯇꯝ ꯑꯦꯁꯣꯁꯤꯌꯦꯇꯦꯗ ꯄ꯭ꯔꯦꯁꯅ ꯐꯪꯕ ꯚꯤꯗꯤꯑꯣꯗ ꯎꯠꯈꯤ꯫ ꯃꯗꯨꯗꯒꯤ ꯃꯈꯣꯏꯅ ꯏꯀꯥꯏꯅꯤꯡꯉꯥꯏꯅꯤ ꯍꯥꯏꯅ ꯂꯥꯎꯗꯨꯅ ꯈꯣꯡꯖꯪꯁꯤꯡ ꯆꯪꯁꯤꯟꯕ ꯍꯧꯈꯤ꯫ ꯈꯣꯡꯖꯪ ꯁꯤꯜꯂꯤꯕꯁꯤꯡꯒꯤ ꯃꯔꯛꯇꯒꯤ ꯃꯦꯔꯤꯌꯝ ꯀꯧꯕꯤ ꯑꯃꯅ ꯈꯣꯡꯖꯪ ꯑꯗꯨꯗ ꯅꯨꯄꯤ 100ꯗꯒꯤ 150ꯅ ꯁꯔꯨꯛ ꯌꯥꯈꯤ ꯍꯥꯏꯔꯤ꯫ ꯅꯨꯄꯤꯁꯤꯡ ꯑꯗꯨ ꯁꯤꯇꯤꯒꯤ ꯇꯣꯉꯥꯟ ꯇꯣꯉꯥꯟꯕ ꯁꯔꯨꯛꯁꯤꯡꯗꯒꯤ ꯀꯥꯡꯕꯨ ꯀꯥꯡꯕꯨ ꯁꯦꯝꯂꯒ ꯃꯈꯣꯏꯒꯤ ꯎꯅꯐꯝ ꯑꯃ ꯇꯝꯅ ꯂꯥꯛꯈꯤ ꯍꯥꯏꯅ ꯃꯦꯔꯤꯌꯝꯅ ꯐꯣꯡꯗꯣꯛꯈꯤ꯫ ꯃꯍꯥꯛꯅ ꯀꯤꯕꯗꯒꯤ ꯃꯃꯤꯡ ꯃꯄꯨꯡ ꯐꯥꯅ ꯐꯣꯡꯗꯣꯛꯈꯤꯗꯦ꯫ ꯂꯝꯕꯤ ꯈꯨꯗꯤꯡ, ꯆꯤꯊꯦꯛ ꯈꯨꯗꯤꯡ ꯁꯦꯀ꯭ꯌꯨꯔꯤꯇꯤ ꯈꯨꯠꯂꯥꯏ ꯌꯥꯎꯕ ꯒꯥꯔꯤꯁꯤꯡ ꯑꯃꯁꯨꯡ ꯈꯨꯠꯂꯥꯏ ꯄꯥꯏꯕꯁꯤꯡ ꯂꯩꯈꯤ ꯍꯥꯏꯅ ꯃꯍꯥꯛꯅ ꯐꯣꯡꯗꯣꯛꯈꯤ꯫ ꯇꯥꯔꯤꯀꯤ ꯄꯥꯔꯛꯇ ꯑꯩꯈꯣꯏꯅ ꯑꯩꯈꯣꯏꯒꯤ ꯈꯣꯡꯖꯪ ꯍꯧꯕ ꯃꯇꯝꯗ ꯇꯥꯂꯤꯕꯥꯟꯅ ꯎ ꯄꯥꯝꯕꯤꯁꯤꯡ ꯃꯁꯥ ꯊꯦꯛꯂꯒ ꯑꯩꯈꯣꯏꯗ ꯀꯟꯈꯤ꯫ ꯑꯗꯨꯕꯨ ꯑꯩꯈꯣꯏꯅ ꯈꯣꯡꯖꯪ ꯂꯦꯞꯇꯅ ꯆꯪꯁꯤꯟꯈꯤ꯫ ꯃꯈꯣꯏꯅ ꯃꯈꯣꯏꯒꯤ ꯁꯦꯀ꯭ꯌꯨꯔꯤꯇꯤ ꯍꯦꯟꯒꯠꯂꯛꯈꯤ꯫ ꯑꯌꯨꯛ ꯄꯨꯡ 11 ꯔꯣꯝ ꯇꯥꯕꯗ ꯃꯈꯣꯏꯅ ꯋꯥꯇꯔ ꯀꯦꯅꯟ ꯄꯨꯔꯛꯈꯤ ꯍꯥꯏꯅ ꯃꯍꯥꯛꯅ ꯐꯣꯡꯗꯣꯛꯈꯤ꯫ ꯄ꯭ꯔꯣꯚꯤꯟꯁꯤꯌꯦꯜ ꯒꯚꯔꯅꯔꯒꯤ ꯁ꯭ꯄꯣꯛꯁꯃꯦꯟ ꯍꯃꯤꯗꯨꯜꯂꯥ ꯃꯨꯇꯋꯥꯀꯤꯜꯅ ꯈꯣꯡꯖꯪ ꯆꯪꯁꯤꯟꯕ ꯃꯤꯑꯣꯏ ꯃꯔꯤ ꯃꯉꯥ ꯈꯛꯇꯅꯤ ꯍꯥꯏꯅ ꯐꯣꯡꯗꯣꯛꯈꯤ꯫ ꯃꯈꯣꯏꯒꯤ ꯗꯤꯃꯥꯟ ꯑꯃꯠꯇ ꯂꯩꯇꯦ, ꯃꯈꯣꯏ ꯃꯐꯝ ꯑꯁꯤꯗ ꯐꯤꯂꯝ ꯅꯝꯕ ꯂꯥꯛꯄꯅꯤ ꯍꯥꯏꯅ ꯁ꯭ꯄꯣꯛꯁꯃꯦꯟꯅ ꯐꯣꯡꯗꯣꯛꯈꯤ꯫ ꯆꯥꯏꯅꯥꯒꯤ ꯇꯥꯎꯟꯁꯤꯡ ꯀꯣꯚꯤꯗꯅ ꯂꯩꯇꯥꯐꯝ ꯈꯪꯍꯟꯗ꯭ꯔꯦ, ICUꯁꯤꯡ ꯑꯍꯥꯡꯕ ꯂꯩꯇ꯭ꯔꯦ, ꯄꯣꯠꯂꯣꯏꯐꯝꯁꯤꯡ ꯃꯤꯅ ꯄꯤꯛ ꯊꯜꯂꯦ꯫ ꯌꯥꯎ ꯔꯨꯌꯥꯟ ꯕꯩꯖꯤꯡꯒꯤ ꯈꯥ ꯅꯣꯡꯆꯨꯞ ꯊꯪꯕ ꯁꯔꯨꯛꯇ ꯀꯤꯂꯣꯃꯤꯇꯔ 70, ꯃꯥꯏꯜ 43 ꯈꯔ ꯍꯦꯟꯅ ꯂꯥꯞꯄ ꯆꯥꯏꯅꯥꯒꯤ ꯏꯟꯗꯁꯇ꯭ꯔꯤꯌꯦꯜ ꯍꯤꯕꯦ ꯄ꯭ꯔꯣꯚꯤꯟꯁꯇ ꯀꯥꯎꯟꯇꯤ ꯍꯣꯁꯄꯤꯇꯥꯜ ꯑꯃꯒꯤ ꯐꯤꯕꯝ ꯀ꯭ꯂꯤꯅꯤꯛꯀꯤ ꯃꯄꯥꯟꯗ ꯏꯐꯥ ꯐꯥꯈꯠꯅ ꯆꯦꯟꯆꯠ ꯆꯠꯂꯤ꯫ ꯃꯍꯥꯛꯀꯤ ꯃꯅꯦꯝꯕꯣꯛ ꯀꯣꯚꯤꯗ-19 ꯅꯥꯔꯦ ꯑꯃꯁꯨꯡ ꯌꯥꯝꯅ ꯊꯨꯅ ꯂꯥꯌꯦꯡꯕꯒꯤ ꯃꯊꯧ ꯇꯥꯔꯦ꯫ ꯃꯅꯥꯛ ꯅꯛꯄ ꯍꯣꯁꯄꯤꯇꯥꯜ ꯄꯨꯝꯅꯃꯛ ꯄꯤꯛ ꯊꯟꯈ꯭ꯔꯦ꯫ ꯃꯈꯣꯏꯅ ꯃꯐꯝ ꯑꯁꯤꯗ ꯐꯃꯨꯡ ꯑꯃꯠꯇ ꯂꯩꯇ꯭ꯔꯦ ꯍꯥꯏ ꯍꯥꯏꯅ ꯃꯍꯥꯛꯅ ꯐꯣꯟꯗ ꯂꯥꯎꯈꯤ꯫ ꯆꯥꯏꯅꯥꯗ ꯑꯍꯥꯟꯕ ꯑꯣꯏꯅ ꯂꯩꯕꯥꯛ ꯑꯁꯤꯒꯤ ꯃꯐꯝ ꯄꯨꯝꯕꯗ ꯀꯣꯚꯤꯗ-19 ꯅꯥꯕꯒꯤ ꯋꯦꯕ ꯂꯥꯛꯂꯦ꯫ ꯕꯩꯖꯤꯡꯒꯤ ꯈꯥ ꯅꯣꯡꯆꯨꯞ ꯊꯪꯕ ꯁꯔꯨꯛꯇ ꯂꯩꯕ ꯁꯤꯇꯤ ꯑꯃꯁꯨꯡ ꯇꯥꯎꯟ ꯃꯆꯥꯁꯤꯡꯗ ꯏꯃꯔꯖꯦꯟꯁꯤ ꯋꯥꯔꯗꯁꯤꯡ ꯑꯅꯥꯕꯅ ꯄꯤꯛ ꯊꯜꯂꯦ꯫ ꯏꯟꯇꯦꯟꯁꯤꯚ ꯀꯦꯌꯔ ꯌꯨꯅꯤꯠꯁꯤꯡꯅ ꯑꯦꯝꯕꯨꯂꯦꯟꯁꯁꯤꯡ ꯍꯜꯍꯟꯈ꯭ꯔꯦ꯫ ꯑꯅꯥꯕ ꯃꯤꯑꯣꯏꯁꯤꯡꯒꯤ ꯃꯔꯤ ꯃꯇꯥꯁꯤꯡꯅ ꯑꯍꯥꯡꯕ ꯃꯐꯝꯁꯤꯡꯗ ꯐꯃꯨꯡ ꯑꯍꯥꯡꯕꯁꯤꯡ ꯊꯤꯔꯤ꯫ ꯑꯅꯥꯕꯁꯤꯡ ꯍꯣꯁꯄꯤꯇꯥꯜꯒꯤ ꯀꯣꯔꯤꯗꯣꯔꯁꯤꯡꯗ ꯊꯥꯕ ꯐꯥꯟꯁꯤꯡꯗ ꯐꯝꯕꯣꯏ ꯍꯤꯞꯄꯣꯏ ꯇꯧꯔꯤ꯫ ꯐꯃꯨꯡ ꯀꯣꯟꯅꯗꯕꯅ ꯂꯩꯃꯥꯏꯗ ꯍꯤꯞꯂꯤ꯫ ꯌꯥꯎꯒꯤ ꯃꯅꯦꯝꯕꯣꯛ ꯑꯍꯜ ꯑꯣꯏꯔꯦ, ꯆꯌꯣꯜ ꯑꯃꯒꯤ ꯃꯃꯥꯡꯗꯒꯤ ꯅꯥꯔꯦ꯫ ꯃꯈꯣꯏ ꯑꯍꯥꯟꯕꯗ ꯂꯣꯀꯦꯜ ꯍꯣꯁꯄꯤꯇꯥꯜ ꯑꯃꯗ ꯆꯠꯈꯤ꯫ ꯂꯪ ꯁ꯭ꯀꯦꯟ ꯇꯧꯕꯗ ꯅ꯭ꯌꯨꯃꯣꯅꯤꯌꯥ ꯅꯥꯕꯒꯤ ꯈꯨꯗꯝꯁꯤꯡ ꯐꯪꯈꯤ, ꯑꯗꯨꯕꯨ ꯍꯣꯁꯄꯤꯇꯥꯜ ꯑꯗꯨ ꯀꯣꯚꯤꯗ-19 ꯅꯥꯕꯁꯤꯡ ꯄꯥꯟꯅꯕ ꯉꯝꯗꯦ ꯍꯥꯏꯅ ꯌꯥꯎꯗ ꯍꯥꯏꯔꯛꯈꯤ꯫ ꯊꯪꯅꯕ ꯀꯥꯎꯟꯇꯤꯁꯤꯡꯗ ꯂꯩꯕ ꯍꯣꯁꯄꯤꯇꯥꯜꯁꯤꯡꯗ ꯆꯠꯅꯕ ꯌꯥꯎꯗ ꯍꯥꯏꯔꯛꯈꯤ꯫ ꯌꯥꯎ ꯑꯃꯁꯨꯡ ꯃꯄꯨꯔꯣꯏꯕ ꯍꯣꯁꯄꯤꯇꯥꯜ ꯑꯃꯗꯒꯤ ꯑꯃꯗ ꯀꯣꯏꯆꯠ ꯆꯠꯂꯤ, ꯑꯗꯨꯕꯨ ꯋꯥꯔꯗ ꯄꯨꯝꯅꯃꯛ ꯑꯅꯥꯕꯅ ꯄꯤꯛ ꯊꯜꯂꯝꯈꯤ꯫ ꯌꯥꯎꯒꯤ ꯍꯣꯝ ꯇꯥꯎꯟꯗꯒꯤ ꯄꯨꯡ 1ꯔꯣꯝ ꯊꯧꯔꯕ ꯃꯇꯨꯡ ꯖꯨꯋꯥꯖꯣ ꯍꯣꯁꯄꯤꯇꯥꯜꯗ ꯊꯨꯡꯈꯤ, ꯑꯗꯨꯕꯨ ꯃꯈꯣꯏ ꯅꯤꯡꯕ ꯀꯥꯏꯈꯤ꯫ ꯍꯣꯁꯄꯤꯇꯥꯜꯗꯒꯤ ꯄꯨꯔꯛꯄ ꯂꯪꯒꯤ ꯁ꯭ꯀꯦꯟꯁꯤꯡ ꯆꯦꯠꯅ ꯄꯥꯏꯔꯗꯨꯅ ꯌꯥꯎꯅ ꯃꯄꯤ ꯇꯥꯅ "ꯑꯩ ꯌꯥꯝꯅ ꯁꯥꯎꯅꯤꯡꯏ" ꯍꯥꯏꯅ ꯐꯣꯡꯗꯣꯛꯈꯤ꯫ ꯑꯩ ꯑꯁꯥ ꯂꯩꯔꯛꯇ꯭ꯔꯦ, ꯑꯩꯈꯣꯏ ꯊꯣꯔꯛꯄ ꯀꯨꯏꯔꯦ, ꯑꯗꯨꯒ ꯑꯩ ꯊꯋꯥꯏ ꯋꯥꯏ, ꯃꯔꯝꯗꯤ ꯃꯍꯥꯛ ꯁꯣꯔ ꯍꯣꯟꯕꯗ ꯑꯋꯥꯕ ꯑꯣꯏꯔꯦ ꯍꯥꯏꯅ ꯌꯥꯎꯅ ꯐꯣꯡꯗꯣꯛꯈꯤ꯫ ꯅꯨꯃꯤꯠ ꯅꯤꯅꯤ ꯆꯨꯞꯅ AFPꯒꯤ ꯖꯔꯅꯦꯂꯤꯁꯠꯁꯤꯡꯅ ꯃꯌꯥꯏ ꯊꯪꯕ ꯍꯤꯕꯩ ꯄ꯭ꯔꯣꯚꯤꯟꯁꯀꯤ ꯂꯝꯐꯥꯡ ꯑꯃꯁꯨꯡ ꯕꯥꯎꯗꯤꯡ ꯄ꯭ꯔꯤꯐꯦꯛꯆꯔꯒꯤ ꯇꯥꯎꯟꯁꯤꯡ ꯑꯃꯁꯨꯡ ꯁꯤꯇꯤ ꯃꯆꯥꯁꯤꯡꯗ ꯍꯣꯁꯇꯦꯜ ꯃꯉꯥ ꯑꯃꯁꯨꯡ ꯄꯣꯠꯂꯣꯏꯐꯝ ꯑꯅꯤꯗ ꯆꯠꯇꯨꯅ ꯌꯦꯡꯈꯤ꯫ ꯒꯥꯔꯤ ꯂꯣꯛꯇ ꯇꯥꯁꯤꯟꯕꯗ ꯅꯤꯄꯥꯟ ꯁꯤꯔꯦ, ꯑꯅꯤ ꯁꯣꯛꯂꯦ꯫ ꯇꯥꯃꯤꯜ ꯅꯥꯗꯨꯒꯤ ꯊꯦꯅꯤ ꯗꯤꯁꯇ꯭ꯔꯤꯛꯇ ꯒꯥꯔꯤ ꯑꯃ ꯂꯣꯛ ꯑꯃꯗ ꯇꯥꯁꯤꯟꯕꯗꯒꯤ ꯃꯤꯑꯣꯏ ꯅꯤꯄꯥꯟ ꯁꯤꯈ꯭ꯔꯦ ꯑꯃꯁꯨꯡ ꯑꯇꯣꯞꯄ ꯑꯅꯤꯅ ꯁꯣꯛꯂꯦ ꯍꯥꯏꯅ ꯁꯦꯅꯤꯌꯔ ꯗꯤꯁꯇ꯭ꯔꯤꯛ ꯑꯣꯐꯤꯁꯤꯌꯦꯜ ꯑꯃꯅ ꯉꯁꯤ ꯐꯣꯡꯗꯣꯛꯈ꯭ꯔꯦ꯫ ꯊꯦꯅꯤꯒꯤ ꯗꯤꯁꯇ꯭ꯔꯤꯛ ꯀꯂꯦꯛꯇꯔ KV ꯃꯨꯔꯥꯂꯤꯙꯔꯟꯅ ꯐꯣꯡꯗꯣꯔꯛꯄ ꯃꯇꯨꯡ ꯏꯟꯅ ꯊꯧꯗꯣꯛ ꯑꯗꯨ ꯉꯔꯥꯡ ꯅꯨꯃꯤꯗꯥꯡ ꯑꯊꯦꯡꯕꯗ ꯊꯣꯛꯈꯤꯕꯅꯤ꯫ ꯃꯥꯅ ꯍꯥꯏꯈꯤ, ꯒꯥꯔꯤ ꯑꯗꯨ ꯆꯤꯡ ꯂꯝꯕꯤ ꯑꯃꯗ ꯂꯥꯛꯄ ꯗ꯭ꯔꯥꯏꯚꯔꯅ ꯀꯟꯇ꯭ꯔꯣꯜ ꯉꯝꯍꯧꯗꯕꯗꯒꯤ ꯑꯔꯨꯕ ꯂꯣꯛ ꯑꯃꯗ ꯇꯥꯁꯤꯟꯕ ꯑꯗꯨꯗ ꯃꯤꯑꯣꯏ ꯇꯔꯦꯠ ꯈꯨꯗꯛꯇ ꯁꯤꯕꯒ ꯂꯣꯏꯅꯅ ꯑꯇꯣꯞꯄ ꯑꯍꯨꯝꯅ ꯁꯣꯛꯈꯤ꯫ ꯑꯇꯣꯞꯄ ꯑꯁꯣꯛꯄ ꯑꯃꯁꯨ ꯍꯣꯁꯄꯤꯇꯥꯜꯗ ꯄꯨꯕꯒꯤ ꯂꯝꯕꯤꯗ ꯁꯤꯈꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯑꯇꯣꯞꯄ ꯑꯁꯣꯛꯄ ꯑꯅꯤ ꯑꯗꯨ ꯍꯧꯖꯤꯛ ꯊꯦꯅꯤꯒꯤ ꯍꯣꯁꯄꯤꯇꯥꯜ ꯑꯃꯗ ꯂꯩꯈꯠꯅꯔꯤ꯫ ꯂꯩꯈꯤꯗ꯭ꯔꯕꯁꯤꯡ ꯑꯗꯨꯒꯤ ꯃꯅꯨꯡꯗ ꯅꯨꯄꯥ ꯃꯆꯥ ꯑꯃ ꯌꯥꯎꯔꯤ ꯍꯥꯏꯅ ꯐꯣꯡꯗꯣꯛꯂꯗꯨꯅ ꯃꯨꯔꯥꯂꯤꯙꯔꯟꯅ ꯍꯥꯏꯈꯤ, ꯃꯤꯁꯤ ꯃꯤꯅꯥ ꯅꯪꯂꯤꯕ ꯃꯤꯑꯣꯏꯁꯤꯡ ꯑꯗꯨ ꯀꯦꯔꯂꯥꯗ ꯂꯩꯕ ꯁꯕꯔꯤꯃꯂꯥ ꯂꯥꯏꯐꯝꯗꯒꯤ ꯍꯜꯂꯛꯄꯒꯤ ꯂꯝꯕꯤꯗ ꯂꯥꯏꯕꯛ ꯊꯤꯕ ꯊꯧꯗꯣꯛ ꯑꯗꯨ ꯃꯥꯌꯣꯛꯅꯈꯤꯕꯅꯤ꯫ ꯅꯥꯀꯜ ꯑꯃꯔꯣꯝꯗꯅ ꯃꯍꯥꯔꯥꯁꯇ꯭ꯔꯒꯤ ꯑꯦꯛꯁꯤꯗꯦꯟꯠꯗ MLA ꯁꯣꯛꯂꯦ꯫ ꯃꯍꯥꯔꯥꯁꯇ꯭ꯔꯒꯤ ꯁꯇꯥꯔꯥ ꯗꯤꯁꯇ꯭ꯔꯤꯛꯇ ꯉꯁꯤ ꯃꯈꯣꯏꯒꯤ ꯒꯥꯔꯤ ꯊꯣꯡ ꯑꯃꯗꯒꯤ ꯇꯥꯕꯗꯒꯤ BJPꯒꯤ MLA ꯖꯣꯏꯀꯨꯃꯥꯔ ꯒꯣꯔꯦ ꯑꯃꯁꯨꯡ ꯑꯇꯣꯞꯄ ꯑꯍꯨꯝ ꯁꯣꯛꯂꯦ ꯍꯥꯏꯅ ꯄꯨꯂꯤꯁꯅ ꯐꯣꯡꯗꯣꯛꯈ꯭ꯔꯦ꯫ ꯁꯦꯅꯤꯌꯔ ꯄꯨꯂꯤꯁ ꯑꯣꯐꯤꯁꯤꯌꯦꯜ ꯑꯃꯅ ꯐꯣꯡꯗꯣꯔꯛꯄ ꯃꯇꯨꯡ ꯏꯟꯅ ꯊꯧꯗꯣꯛ ꯑꯗꯨ ꯉꯁꯤ ꯑꯉꯟꯕꯗ ꯁꯇꯥꯔꯥ ꯗꯤꯁꯇ꯭ꯔꯤꯛꯀꯤ ꯐꯥꯜꯇꯟ ꯃꯅꯥꯛꯇ ꯂꯣꯅꯥꯔ ꯐꯥꯜꯇꯟ ꯔꯣꯗꯇ ꯊꯣꯛꯈꯤꯕꯅꯤ꯫ MLA ꯒꯣꯔꯦꯒꯤ ꯃꯊꯛꯇ ꯊꯧꯗꯣꯛ ꯑꯗꯨꯗ ꯁꯣꯛꯈꯤꯕꯁꯤꯡ ꯑꯗꯨꯒꯤ ꯃꯅꯨꯡꯗ ꯂꯦꯖꯤꯁꯂꯦꯆꯔ ꯑꯁꯤꯒꯤ ꯕꯣꯗꯤꯒꯥꯔꯗ ꯑꯃꯁꯨꯡ ꯗ꯭ꯔꯥꯏꯚꯔ ꯌꯥꯎꯔꯤ ꯍꯥꯏꯅ ꯃꯍꯥꯛꯅ ꯐꯣꯡꯗꯣꯛꯂꯤ꯫ ꯑꯣꯐꯤꯁꯤꯌꯦꯜ ꯑꯗꯨꯅ ꯍꯥꯏꯈꯤ, ꯒꯣꯔꯦ ꯄꯨꯅꯦꯗ ꯂꯩꯕ ꯔꯨꯕꯤ ꯍꯣꯜ ꯀ꯭ꯂꯤꯅꯤꯛꯇ ꯑꯦꯗꯃꯤꯠ ꯇꯧꯈꯤꯕꯒ ꯂꯣꯏꯅꯅ ꯑꯇꯩ ꯑꯁꯣꯛꯄꯁꯤꯡ ꯑꯗꯨꯅ ꯑꯇꯣꯞꯄ ꯍꯣꯁꯄꯤꯇꯥꯜꯁꯤꯡꯗ ꯂꯥꯌꯦꯡꯂꯤ꯫ MLA ꯑꯁꯤ ꯂꯥꯌꯦꯡꯂꯤꯕ ꯗꯣꯛꯇꯔꯁꯤꯡꯒꯤ ꯃꯇꯨꯡ ꯏꯟꯅ ꯃꯍꯥꯛ ꯊꯣꯏꯅ ꯑꯔꯨꯕ ꯐꯤꯕꯝꯗ ꯁꯣꯛꯄ ꯂꯩꯇꯦ ꯍꯥꯏꯔꯤ꯫ ꯒꯣꯔꯦ ꯍꯧꯖꯤꯛ ꯁꯇꯥꯔꯥ ꯗꯤꯁꯇ꯭ꯔꯤꯛꯀꯤ ꯃꯅꯨꯡ ꯆꯟꯅ ꯂꯩꯕ ꯃꯥꯟ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯃꯍꯨꯠ ꯁꯤꯜꯂꯤꯕꯅꯤ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎꯗ, ꯇ꯭ꯌꯨꯁꯟ ꯇꯧꯕ ꯑꯣꯖꯥ ꯑꯃꯅ ꯆꯍꯤ 13ꯒꯤ ꯅꯨꯄꯤ ꯃꯆꯥ ꯑꯃ ꯄꯨꯗꯨꯅ ꯆꯠꯈꯤꯕꯗꯒꯤ ꯃꯐꯝ ꯈꯪꯗꯅ ꯂꯩꯔꯤꯕꯁꯤ ꯃꯇꯦꯡ ꯄꯥꯡꯕꯤꯌꯨ ꯀ꯭ꯂꯕ꯫ ꯊꯧꯕꯥꯜ ꯗꯤꯁꯇ꯭ꯔꯤꯛꯀꯤ ꯃꯅꯨꯡ ꯆꯟꯅ ꯈꯥꯉꯕꯣꯛꯇ ꯂꯩꯕ ꯊꯣꯛꯆꯣꯝ ꯀꯦꯅꯦꯗꯤ ꯀꯧꯕ ꯃꯤꯑꯣꯏ ꯑꯃꯅ ꯆꯍꯤ 13 ꯈꯛꯇ ꯉꯥꯏꯔꯤꯕꯤ ꯊꯧꯕꯥꯜ ꯗꯤꯁꯇ꯭ꯔꯤꯛꯇꯒꯤ ꯃꯍꯩꯔꯣꯏ ꯅꯨꯄꯤ ꯃꯆꯥ ꯑꯃ ꯂꯧꯅꯝ ꯇꯧꯗꯨꯅ ꯄꯨꯈꯤꯕꯗꯒꯤ ꯉꯁꯤ ꯐꯥꯎꯕꯗ ꯂꯪꯂꯥ ꯂꯪꯖꯤꯟ ꯈꯪꯍꯟꯗꯅ ꯊꯝꯕ ꯑꯁꯤ ꯌꯥꯅꯤꯡꯗꯦ꯫ ꯃꯗꯨꯅ ꯂꯝꯗꯝ ꯑꯁꯤꯗ ꯂꯩꯔꯤꯕ ꯀ꯭ꯂꯕ, ꯁꯪꯁꯊꯥꯟ ꯑꯃꯗꯤ ꯂꯩꯉꯥꯛꯀꯤ ꯃꯔꯤ ꯂꯩꯅꯕꯁꯤꯡꯅ ꯃꯐꯝ ꯈꯪꯗꯅ ꯂꯩꯔꯤꯕ ꯅꯨꯄꯤ ꯃꯆꯥ ꯑꯁꯤꯕꯨ ꯄꯨꯊꯣꯛꯄꯗ ꯃꯇꯦꯡ ꯄꯥꯡꯕꯤꯌꯨ ꯍꯥꯏꯅ ꯁꯣꯁꯤꯌꯦꯜ ꯗꯤꯕ꯭ꯂꯞꯃꯦꯟꯠ ꯌꯨꯠ ꯀ꯭ꯂꯕꯀꯤ ꯄ꯭ꯔꯦꯁꯤꯗꯦꯟꯠ MD ꯏꯝꯗꯥꯗ ꯑꯂꯤꯅ ꯄꯥꯎꯃꯤꯁꯤꯡꯗ ꯐꯣꯡꯗꯣꯛꯈ꯭ꯔꯦ꯫ ꯍꯤꯔꯝ ꯑꯁꯤꯒ ꯃꯔꯤ ꯂꯩꯅꯅ ꯉꯁꯤ ꯃꯅꯤꯄꯨꯔ ꯄ꯭ꯔꯦꯁ ꯀ꯭ꯂꯕꯇ ꯃꯐꯝ ꯈꯪꯗꯅ ꯂꯩꯔꯤꯕꯤ ꯅꯨꯄꯤ ꯃꯆꯥ ꯑꯁꯤꯒꯤ ꯑꯄꯣꯛꯄ ꯌꯥꯎꯅ ꯑꯍꯜ ꯂꯧꯕꯨꯛꯀꯤ ꯁꯣꯁꯤꯌꯦꯜ ꯗꯤꯕ꯭ꯂꯞꯃꯦꯟꯠ ꯌꯨꯠ ꯀ꯭ꯂꯕ, SDYC ꯑꯃꯗꯤ ꯏꯁꯂꯥꯃꯤꯛ ꯗꯤꯕ꯭ꯂꯞꯃꯦꯟꯠ ꯌꯨꯠ ꯀ꯭ꯂꯕ ꯑꯅꯤꯒꯤ ꯊꯧꯃꯤꯁꯤꯡꯅ ꯄꯥꯡꯊꯣꯛꯄ ꯄꯥꯎꯒꯤ ꯃꯤꯐꯝ ꯑꯃꯗ ꯏꯝꯗꯥꯗ ꯑꯂꯤꯅ ꯋꯥꯐꯝ ꯑꯁꯤ ꯐꯣꯡꯗꯣꯛꯈꯤꯕꯅꯤ꯫ ꯄꯥꯎꯒꯤ ꯃꯤꯐꯝ ꯑꯗꯨꯗ ꯃꯍꯥꯛꯅ ꯃꯈꯥ ꯇꯥꯅ ꯍꯥꯏ, ꯊꯣꯛꯆꯣꯝ ꯀꯦꯅꯦꯗꯤ, ꯆꯍꯤ 24 ꯑꯁꯤ ꯃꯍꯥꯛꯀꯤ ꯃꯌꯨꯝ ꯈꯥꯉꯕꯣꯛꯇ ꯇ꯭ꯌꯨꯁꯟ ꯁꯦꯟꯇꯔ ꯍꯥꯡꯗꯨꯅ ꯃꯍꯥꯛꯀꯤ ꯁꯦꯟꯇꯔ ꯑꯗꯨꯗ ꯍꯧꯖꯤꯛ ꯃꯐꯝ ꯈꯪꯗꯅ ꯂꯩꯔꯤꯕꯤ ꯃꯍꯩꯔꯣꯏ ꯑꯃ ꯑꯣꯏꯅ ꯇ꯭ꯌꯨꯁꯟ ꯇꯧꯕ ꯌꯥꯎꯔꯤꯕꯅꯤ꯫ ꯃꯇꯝ ꯈꯔꯒꯤ ꯃꯃꯥꯡꯗ ꯃꯍꯩꯔꯣꯏ ꯅꯨꯄꯤ ꯃꯆꯥ ꯑꯁꯤ ꯃꯁꯥ ꯉꯝꯗꯦ ꯍꯥꯏꯗꯨꯅ ꯌꯨꯝꯗ ꯍꯜꯂꯛꯇꯨꯅ ꯂꯩꯕꯅꯤ꯫ ꯃꯁꯤꯗ ꯍꯧꯈꯤꯕ ꯗꯤꯁꯦꯝꯕꯔ 15ꯗ ꯍꯥꯏꯔꯤꯕ ꯑꯣꯖꯥ ꯑꯁꯤꯅ ꯃꯍꯩꯔꯣꯏ ꯅꯨꯄꯤ ꯃꯆꯥ ꯑꯁꯤꯕꯨ ꯃꯍꯥꯛꯀꯤ ꯑꯍꯦꯟ ꯂꯧꯕꯨꯛꯇ ꯂꯩꯕ ꯌꯨꯝꯗꯒꯤ ꯂꯣꯟꯅ ꯀꯥꯎꯊꯣꯛꯇꯨꯅ ꯄꯨꯈꯤꯕꯅꯤ꯫ ꯃꯊꯪ ꯅꯨꯃꯤꯠꯇ ꯃꯌꯨꯝꯗ ꯐꯣꯟ ꯇꯧꯔꯛꯂꯒ ꯆꯠꯂꯦ ꯍꯥꯏꯅ ꯍꯥꯏꯔꯛꯄꯗꯒꯤ ꯅꯨꯄꯤ ꯃꯆꯥ ꯑꯁꯤ ꯀꯦꯅꯦꯗꯤꯅ ꯄꯨꯗꯨꯅ ꯆꯠꯈꯤꯕꯅꯤ ꯍꯥꯏꯕꯁꯤ ꯈꯪꯂꯛꯄꯅꯤ ꯍꯥꯏꯈꯤ꯫ ꯃꯍꯥꯛꯅ ꯃꯈꯥ ꯇꯥꯅ ꯍꯥꯏ, ꯃꯁꯥꯒꯤ ꯅꯨꯄꯤ ꯊꯤꯗꯨꯅ ꯑꯉꯥꯡ ꯌꯥꯎꯒꯗꯕꯒꯤ ꯉꯥꯏꯗꯨꯅ ꯂꯩꯔꯤꯕ ꯃꯍꯥꯛꯅ ꯆꯍꯤ 13 ꯈꯛꯇ ꯉꯥꯏꯔꯤꯕꯤ ꯃꯍꯩꯔꯣꯏ ꯅꯨꯄꯤ ꯃꯆꯥ ꯑꯁꯤꯕꯨ ꯆꯦꯜꯂꯦ ꯍꯥꯏꯅ ꯂꯣꯟꯅ ꯄꯨꯈꯤꯕ, ꯑꯗꯨꯒ ꯄꯥꯎ ꯍꯥꯏꯗꯣꯛꯄ ꯂꯥꯛꯇꯕꯗꯒꯤ ꯈꯨꯗꯛꯇ ꯊꯧꯕꯥꯜ ꯋꯨꯃꯦꯟ ꯄꯨꯂꯤꯁꯇ ꯋꯥꯀꯠꯇꯨꯅ ꯅꯨꯄꯤ ꯃꯆꯥ ꯑꯁꯤ ꯄꯨꯊꯣꯛꯄꯤꯅꯕ ꯍꯥꯏꯖꯈ꯭ꯔꯕꯁꯨ ꯉꯁꯤ ꯐꯥꯎꯕ ꯅꯨꯄꯥ ꯑꯃꯗꯤ ꯅꯨꯄꯤ ꯑꯅꯤꯃꯛ ꯊꯤꯕ ꯐꯪꯗꯅ ꯂꯩꯔꯤ꯫ ꯃꯁꯤꯗ ꯂꯝꯗꯝ ꯑꯁꯤꯒꯤ ꯃꯍꯩꯔꯣꯏ ꯂꯨꯞꯁꯤꯡ, ꯃꯩꯔꯥ ꯄꯥꯏꯕꯤꯁꯤꯡ ꯑꯃꯗꯤ ꯂꯩꯉꯥꯛꯀꯤ ꯃꯔꯤ ꯂꯩꯅꯕ ꯑꯣꯊꯣꯔꯤꯇꯤꯅ ꯑꯍꯦꯟꯕ ꯃꯤꯠꯌꯦꯡ ꯆꯪꯕꯤꯌꯨ ꯑꯃꯗꯤ ꯅꯨꯄꯤ ꯃꯆꯥ ꯑꯁꯤ ꯄꯨꯊꯣꯛꯄꯗ ꯃꯇꯦꯡ ꯄꯥꯡꯕꯤꯌꯨ ꯍꯥꯏꯅ ꯃꯈꯥ ꯇꯥꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯣ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫